ꯁꯛꯁꯤꯗꯤ꯫ Hi guys, Michael say hi. Hi. ꯉꯁꯤꯗꯤ ꯀꯩꯅꯣ, ꯉꯁꯤꯗꯤ ꯃꯥꯏꯀꯦꯜꯁꯦ ꯈꯔ ꯄꯩꯁꯥ ꯈꯔ ꯁꯠꯂꯒꯦ ꯍꯥꯏꯔꯦꯀꯣ꯫ ꯑꯗꯣ ꯉꯁꯤꯗꯤ ꯃꯥꯏꯀꯦꯜꯁꯦ ꯄꯩꯁꯥ ꯈꯔ ꯁꯠꯂꯒꯦ ꯍꯥꯏꯔꯦꯕ꯫ ꯁꯠꯂꯒꯦ ꯍꯥꯏꯔꯦ꯫ ꯁꯠꯇꯣꯏꯔꯥ ꯒꯞ ꯇꯧꯗꯣꯏꯔꯥ ꯀꯩꯅꯣ ꯈꯪꯗꯦ, ꯃꯥꯁꯦ ꯑꯣꯚꯦꯟ ꯑꯃ ꯂꯩꯅꯤꯡꯉꯦ ꯍꯥꯏꯌꯦ꯫ ꯂꯩꯗꯗꯣꯔꯤꯅꯤ ꯀꯩꯗꯧꯕꯩ? ꯑꯣꯚꯦꯟ ꯑꯃ ꯂꯩꯅꯤꯡꯉꯦ ꯍꯥꯏꯌꯦ꯫ ꯑꯗꯣ ꯑꯣꯚꯦꯟꯁꯦ ꯀꯅꯥꯗꯁꯨ ꯄꯤꯅꯤꯡꯉꯥꯏ ꯅꯠꯇꯦ, ꯃꯥꯏ ꯅꯨꯄꯤꯅ ꯑꯣꯚꯦꯟ ꯄꯤꯕꯤꯔꯛꯑꯣ ꯍꯥꯏꯌꯦ꯫ ꯑꯗꯣ ꯑꯩꯈꯣꯏꯅ ꯉꯁꯤ ꯆꯠꯇꯣꯏ ꯗꯨꯀꯥꯟꯁꯦ, ꯑꯩ ꯃꯐꯝ ꯈꯪꯗ꯭ꯔꯤꯀꯣ꯫ ꯑꯦꯗ꯭ꯔꯦꯁꯁꯤꯁꯨ ꯑꯩ ꯎꯗꯤ ꯎꯔꯦꯕ, ꯑꯩꯅ ꯑꯗꯨꯝ ꯆꯠꯄꯗ ꯑꯗꯨꯝꯗꯤ ꯎꯔꯦ, ꯑꯗꯣ ꯑꯃꯨꯛꯐꯥꯎꯗꯤ ꯆꯪꯗ꯭ꯔꯤꯕ꯫ ꯉꯁꯤꯅ ꯑꯍꯥꯟꯕ ꯆꯠꯇꯣꯏꯅꯦꯕ, ꯃꯣꯏꯔꯥꯡꯈꯣꯝ ꯑꯣꯏꯗꯣꯏꯅꯦꯕꯀꯣ꯫ ꯑꯗꯨꯝ ꯈꯪꯗꯦ, ꯑꯗꯨꯝ ꯎꯠꯆꯔꯛꯑꯒꯦꯕ ꯃꯐꯝꯗꯣ ꯌꯧꯔꯀꯥꯟꯗꯀꯣ꯫ ꯑꯗꯨꯒꯤ ꯁ꯭ꯇꯣꯔꯁꯤꯒꯤ ꯃꯃꯤꯡꯅ ꯂꯟꯂꯩꯃ ꯀꯧꯋꯦꯕꯀꯣ꯫ ꯁꯤꯒꯤ ꯁ꯭ꯇꯣꯔꯁꯤꯗ ꯀꯩ ꯀꯩ ꯌꯣꯟꯗꯣꯏꯅꯣ ꯍꯥꯏ ꯃꯇꯝꯗ ꯑꯩꯈꯣꯏꯒꯤ ꯋꯥꯁꯤꯡ ꯃꯦꯁꯤꯟ, ꯑꯗꯩꯗꯤ ꯇꯤꯚꯤ, ꯑꯗꯩꯗꯤ ꯐ꯭ꯔꯤꯖ, ꯑꯗꯩꯗꯤ ꯂꯩꯗꯅ ꯑꯩꯈꯣꯏꯒꯤ ꯌꯨꯝ ꯑꯣꯚꯦꯟ ꯑꯩꯅ ꯂꯩꯒꯗꯕꯗꯣ, ꯑꯣꯚꯦꯟ꯫ ꯑꯣꯚꯦꯟ ꯀꯩ ꯀꯩ ꯂꯣꯏꯅ ꯁꯨꯔꯦꯕꯀꯣ꯫ ꯍꯥꯏꯗꯤ ꯌꯨꯝꯗ, ꯌꯨꯝꯒꯤ ꯑꯦꯄ꯭ꯂꯥꯌꯦꯟꯁ ꯍꯥꯏꯇꯥꯔꯦ, ꯀꯤꯆꯟ ꯑꯦꯄ꯭ꯂꯥꯌꯦꯟꯁꯄꯨ ꯑꯣꯏꯒꯦꯔꯥ, ꯑꯗꯩꯗꯤ ꯇꯤꯚꯤ ꯅꯨꯡꯕꯤ ꯂꯩꯗꯅ ꯑꯗꯨꯒꯨꯝꯕ ꯂꯣꯏꯅ ꯁꯨꯔꯦꯕꯀꯣ꯫ ꯁꯨꯔꯦꯅ ꯍꯥꯏ, ꯑꯩꯁꯨ ꯈꯪꯗꯦ, ꯆꯠꯇ꯭ꯔꯤ, ꯎꯗ꯭ꯔꯤꯕꯅꯤꯅ꯫ ꯑꯗꯣ ꯍꯧꯖꯤꯛ ꯆꯠꯂꯨꯔꯒꯦ, ꯀꯩ ꯀꯩ ꯂꯩꯒꯦ ꯍꯥꯏꯕꯗꯨꯁꯨ ꯂꯣꯏꯅ ꯎꯠꯆꯔꯛꯑꯒꯦ꯫ ꯃꯥꯏꯀꯦꯜꯅ ꯉꯁꯤ ꯄꯩꯁꯥ ꯈꯔ ꯁꯠꯇꯣꯔꯦ꯫ ꯑꯗꯨꯅꯦ ꯀꯌꯥꯝ ꯁꯠꯀꯦ ꯌꯦꯡꯉꯨꯔꯁꯤꯀꯣ ꯃꯌꯥꯝ꯫ ꯄꯩꯁꯥ ꯁꯠꯇꯣꯏ ꯅꯨꯄꯥꯅ, ꯄꯩꯁꯥ ꯁꯠꯇꯣꯏ ꯅꯨꯄꯥꯅ ꯊꯧꯗꯣꯏ ꯒꯥꯔꯤꯁꯦ ꯐꯖꯕꯅꯦ꯫ ꯑꯩꯁꯦ ꯉꯁꯥꯏ ꯃꯥꯏꯀꯦꯜꯁꯦ ꯂꯣꯏꯁꯜꯂꯣ, ꯂꯣꯏꯁꯜꯂꯣ ꯍꯥꯏꯕꯁꯤꯗ ꯃꯥꯅ ꯒꯦꯝ ꯁꯥꯟꯅꯔꯤ, ꯂꯣꯏꯗ꯭ꯔꯤ, ꯂꯣꯏꯗ꯭ꯔꯤꯅ ꯃꯤꯅꯤꯠ ꯀꯌꯥꯅꯣꯝ ꯑꯩꯁꯦ ꯄꯨꯡ ꯄꯨꯡꯈꯥꯏꯃꯨꯛ ꯉꯥꯏꯍꯜꯂꯦ꯫ ꯍꯧꯖꯤꯛꯅ ꯇꯣ ꯑꯥꯗꯒꯤ ꯔꯟꯕꯤꯔ ꯁꯤꯡꯁꯦ ꯉꯥꯏꯗꯣꯏꯅꯦ ꯍꯧꯖꯤꯛ ꯑꯩꯅ꯫ ꯔꯟꯕꯤꯔ ꯀꯄꯨꯔꯁꯦ꯫ ꯑꯩꯈꯣꯏ ꯍꯧꯖꯤꯛ ꯊꯥꯎ ꯍꯥꯟꯇꯣꯛꯑꯦ ꯍꯥꯏꯔꯒ ꯊꯣꯛꯆꯔꯛꯑꯦ꯫ ꯃꯥꯏꯀꯦꯜꯁꯦ ꯑꯝꯇ ꯅꯝꯈꯤꯒꯦ꯫ ꯍꯣꯔꯦꯟ ꯑꯣꯚꯦꯟꯗꯣ ꯃꯥꯏꯀꯦꯜꯒꯤ ꯃꯅꯤꯡꯗ ꯌꯥꯞꯄ ꯄꯨꯔꯛꯇꯣꯏꯅꯦ꯫ ꯑꯁꯤꯗ ꯂꯩꯔꯦ ꯂꯟꯂꯩꯃ, ꯑꯦꯗ꯭ꯔꯦꯁꯁꯦ ꯑꯁꯤꯒꯤ ꯁꯧꯒꯥꯏꯖꯝ ꯂꯩꯔꯛ ꯍꯥꯏꯌꯦ, ꯃꯣꯏꯔꯥꯡꯈꯣꯝ ꯁꯧꯒꯥꯏꯖꯝ ꯂꯩꯔꯛ꯫ ꯑꯗꯨꯒ ꯇꯨ ꯑꯁꯤꯗ KFCꯁꯨ ꯂꯩꯔꯦ, KFC ꯂꯩꯔꯦꯗꯅꯀꯣ꯫ ꯑꯗꯨꯒ ꯃꯥꯏꯀꯦꯜꯁꯨ ꯂꯩꯔꯦꯀꯣ ꯁꯤꯗ꯫ ꯃꯥꯏꯀꯦꯜ ꯍꯧꯖꯤꯛ ꯑꯣꯚꯦꯟ ꯂꯩꯗꯣꯔꯝꯅꯦ꯫ ꯁꯤꯗ ꯂꯩꯔꯦ ꯂꯟꯂꯩꯃ꯫ ꯍꯥ? ꯀꯣ? ꯍꯧꯖꯤꯛ ꯑꯩꯅ ꯍꯧꯖꯤꯛ ꯑꯣꯚꯦꯟ ꯑꯃ ꯂꯩꯖꯒꯅꯤ꯫ ꯆꯪꯐꯝ ꯑꯣꯟꯅꯔꯦ, ꯁꯣꯔꯤ, ꯁꯣꯔꯤ꯫ ꯍꯧꯖꯤꯛ ꯑꯣꯚꯦꯟ ꯐꯖꯕ ꯑꯃ ꯌꯦꯡꯗꯣꯔꯤꯕꯅꯤ꯫ ꯑꯣꯚꯦꯟ ꯂꯥꯏꯔꯤ ꯃꯥꯏꯀꯦꯜ, ꯐ꯭ꯔꯤꯖ꯫ ꯁꯤ ꯑꯣꯏꯅ ꯇꯧꯔꯁꯤꯔꯥ? ꯁꯤ ꯑꯣꯏꯅ ꯂꯩꯔꯁꯤꯔꯥ? ꯃꯥꯏꯀꯦꯜ, ꯑꯗꯨ ꯍꯦꯛꯇ ꯇꯧꯔꯣ꯫ ꯁꯤꯗꯤ ꯈꯔ ꯇꯧꯔꯦ꯫ ꯁꯤ ꯂꯩꯔꯁꯦ ꯍꯥꯏꯔꯁꯦ꯫ ꯌꯥꯝ ꯄꯛꯇꯤꯌꯦ꯫ ꯍꯥꯡꯗꯣꯛꯑ ꯌꯦꯡꯕꯤꯔꯣ꯫ ꯁꯤꯒꯤ ꯃꯅꯨꯡꯗ ꯑꯗꯨꯝ ꯂꯩꯌꯦ, ꯂꯣꯠ ꯌꯥꯅꯤꯌꯦ꯫ ꯇꯨꯀꯨ ꯂꯨꯀꯨ ꯁꯥꯟꯅ ꯌꯥꯅꯤꯌꯦ꯫ ꯆꯥꯎꯋꯦ꯫ ꯈꯔ ꯇꯧꯔꯦ ꯁꯤ꯫ ꯁꯤ ꯑꯗꯨꯝ ꯌꯥꯔꯦ꯫ ꯁꯤꯗꯤ ꯂꯤꯔꯦ꯫ ꯅꯪ ꯑꯩ ꯂꯩꯒꯗꯕ ꯄꯣꯠꯇꯣ ꯍꯧꯖꯤꯛꯐꯥꯎ ꯎꯗ꯭ꯔꯤꯅꯦ ꯑꯩ꯫ ꯂꯩꯔꯝꯒꯅꯤ ꯃꯊꯛꯇ, ꯃꯊꯛꯇꯁꯨ ꯂꯩ ꯍꯥꯏꯕꯅꯦ꯫ ꯑꯁꯤꯁꯤ ꯌꯦꯡꯉꯣ꯫ ꯑꯗꯨꯕꯨ ꯁꯤꯗꯤ ꯑꯦꯗꯚꯔꯇꯤꯁꯇ ꯎꯔꯦ꯫ ꯁꯤꯁꯦ ꯑꯝꯇ ꯄꯨꯊꯣꯔꯛꯑꯣꯅꯦ, ꯑꯝꯇ ꯌꯦꯡꯒꯦꯅꯦ꯫ ꯁꯤ ꯑꯉꯧꯕꯁꯦ, ꯃꯥꯏꯀꯦꯜ, ꯁꯤ ꯑꯝꯇ ꯂꯥꯝꯖꯔꯣ꯫ ꯐꯖꯩ ꯍꯥꯏꯕ꯫ ꯁꯤ ꯈꯔ ꯇꯧꯔꯦ꯫ ꯁꯤ ꯂꯩꯕꯤꯔꯣ ꯍꯥꯏꯔꯣ? ꯉꯁꯤ ꯄꯩꯈꯥꯎꯁꯦ ꯈꯔ ꯅꯣꯏꯔꯦ ꯇꯧꯅꯤ, ꯈꯔ ꯈꯥꯏꯗꯣꯔꯛꯀꯦ ꯇꯧꯅꯤ꯫ ꯂꯥꯛꯑꯣ ꯁꯣꯝꯗ꯫ ꯂꯨꯄꯥ ꯀꯌꯥ ꯄꯤꯒꯦ? ꯌꯦꯡꯉꯁꯤ꯫ ꯕꯣꯛꯁꯇ ꯊꯥꯔꯅꯤ꯫ ꯁꯤꯗ ꯑꯣꯏꯔꯝꯒꯅꯤ꯫ ꯑꯩꯁꯦ ꯕꯣꯛꯁ ꯂꯩꯔꯦ꯫ ꯄꯩꯈꯥꯎꯁꯦ ꯈꯔ ꯅꯣꯏꯔꯦ, ꯈꯥꯏꯗꯣꯛꯀꯦ ꯇꯧꯅꯤ ꯈꯔ꯫ ꯀꯩꯅꯣ? ꯑꯁꯤ ꯕꯣꯛꯁꯁꯦ ꯂꯨꯄꯥ ꯀꯌꯥ ꯊꯥꯒꯦ? ꯁꯤꯔꯣ? ꯑꯩ ꯄꯥꯝꯃꯦ ꯍꯥꯏꯕ ꯁꯤꯁꯦ꯫ 20,000꯫ ꯋꯥꯎ꯫ ꯄꯤꯛꯇ꯭ꯔꯨꯁꯤꯗ 20,000꯫ ꯁꯤ ꯇꯧꯔꯁꯦ ꯍꯥꯏꯔꯣ? 20,000ꯒꯗꯤ ꯀꯩꯝ ꯅꯠꯇ꯭ꯔꯦꯗ ꯑꯩꯈꯣꯏ꯫ ꯍꯩ, ꯎꯔꯤꯡꯗꯣ ꯍꯥꯟꯅ ꯂꯥꯏꯌꯦꯡꯉꯣ꯫ ꯍꯥꯏ, ꯁꯤꯅ ꯁꯨꯝ ꯎꯔꯤꯡꯗꯣ ꯍꯥꯟꯅ ꯂꯥꯏꯌꯦꯡꯉꯣ꯫ ꯀꯔꯝꯕꯅꯣ ꯅꯪ ꯄꯥꯝꯃꯤꯁꯦ? ꯑꯩ ꯄꯥꯝꯃꯤꯁꯤꯔꯣ? ꯈ꯭ꯋꯥꯏꯗꯒꯤ ꯂꯦꯇꯦꯁ꯫ ꯁꯤ ꯎꯕꯗ ꯁꯥꯏꯖꯁꯦ ꯑꯗꯨꯝ ꯃꯥꯟꯅꯩꯌꯦꯕ꯫ ꯇꯣꯇꯣꯁꯦ ꯌꯦꯡꯉꯣ, ꯎꯠꯍꯧꯔꯤꯁꯦ ꯌꯦꯡꯉꯣ꯫ ꯃꯥ ꯑꯥꯏꯐꯣꯟ ꯂꯩꯔꯦ, ꯎꯠꯍꯧꯔꯤꯁꯦ꯫ ꯈꯜꯂꯣ, ꯈꯜꯂꯣ꯫ ꯑꯄꯥꯝꯕ ꯑꯃ ꯈꯜꯂꯣ꯫ ꯌꯦꯡꯉꯨꯅꯦ, ꯀ꯭ꯋꯥꯂꯤꯇꯤ, ꯃꯥꯏꯀꯦꯜ꯫ ꯐꯣꯇꯣ ꯑꯝꯇ ꯅꯝꯃꯣ꯫ ꯑꯥꯏꯄꯦꯗꯁꯨ ꯂꯩꯔꯦ꯫ ꯃꯥꯏꯀꯦꯜꯒꯤ ꯐꯤꯕꯝ꯫ ꯃꯥꯏꯀꯦꯜ, ꯅꯪ ꯕ꯭ꯔꯥꯏꯠꯅꯦꯁ ꯈꯔ ꯂꯩꯈꯠꯀꯦ꯫ ꯃꯥꯜꯂꯦ, ꯃꯥꯜꯂꯦ, ꯃꯥꯜꯂꯦ꯫ ꯂꯩꯕꯤꯔꯣꯔꯥ? ꯂꯩꯕꯤꯌꯣ꯫ ꯂꯩꯕꯤꯔꯣ ꯍꯥꯏꯔꯣ? ꯀꯌꯥ ꯄꯤꯒꯦ? ꯑꯥꯏꯄꯦꯗꯁꯨ ꯂꯩꯇ꯭ꯔꯦ꯫ ꯀꯌꯥ ꯄꯤꯒꯦ ꯌꯦꯡꯉꯣ꯫ ꯅꯪꯒꯤ ꯑꯥꯏꯄꯦꯗꯇꯨꯗꯤ? ꯗꯨꯝꯗꯨꯝꯗ ꯄꯥꯏꯍꯟꯈ꯭ꯔꯦ꯫ ꯀꯌꯥ ꯄꯤꯒꯦ ꯌꯦꯡꯉꯣ꯫ ꯄ꯭ꯔꯥꯏꯁ ꯃꯇꯨꯡ ꯏꯟꯅ ꯂꯩꯕꯤꯗꯣꯏꯅꯤ꯫ ꯀꯩ ꯀꯥꯟꯗꯗꯨꯗ? ꯌꯥꯝ ꯊꯨꯅ ꯃꯦꯠꯄ ꯍꯩꯕꯅꯦ꯫ ꯍꯥ? ꯆꯦꯕꯦ ꯍꯩ꯫ ꯁꯤꯖꯤꯟꯅꯔꯝꯃꯣ? ICHTHYO꯫ ꯆꯦꯕꯦ ꯍꯩꯇꯦ ꯇꯧꯅꯨ꯫ ꯊꯥꯏꯂꯣꯖꯤ꯫ ꯔꯦꯞꯇꯥꯏꯜꯁ ꯀꯣ꯫ ꯃꯥꯅ ꯊꯥꯏꯁꯦ ꯀꯩꯅꯣ? Wait! Cycle ꯇꯧꯗꯥꯏꯅꯦ꯫ ꯅꯤꯛꯑꯗꯤꯀꯣ꯫ ꯑꯁ, ꯂꯣꯏ ꯂꯩꯔꯦ, ꯁꯤꯗ ꯂꯩꯒꯗꯕ ꯄꯣꯠ꯫ ꯂꯣꯏ ꯂꯩꯔꯦ, ꯂꯥꯎ ꯁꯤꯗ꯫ ꯆꯦꯕꯤ, ꯅꯪ ꯆꯪꯉꯤꯗꯣ ꯊꯣꯛꯐꯝ ꯂꯩꯇꯦ꯫ ꯁꯤ ꯀꯂꯔꯁꯤꯗꯤ ꯐꯖꯩ꯫ ꯐꯖꯩ꯫ ꯑꯁꯤꯁꯨ ꯐꯖꯩ꯫ Oh my God! ꯁꯤꯁꯨ ꯐꯖꯗ꯭ꯔꯥ? ꯁꯤꯗꯤ ꯐꯖꯩꯌꯦ꯫ ꯅꯪꯅ ꯇꯨꯡꯁꯤꯜꯂꯤ ꯄꯩꯁꯥꯗꯨꯒ ꯁꯤꯗ ꯂꯩꯔꯦ, ꯁꯤꯗ꯫ ꯆꯥꯟꯅꯒꯗꯕ ꯑꯃ ꯈꯜꯂꯨ꯫ ꯁꯤꯗꯅ ꯑꯣꯚꯦꯟ ꯑꯆꯧꯕ ꯂꯩꯔꯦ꯫ ꯁꯤꯗꯅ ꯑꯣꯚꯦꯟ ꯅꯥꯎ꯫ ꯑꯩ ꯃꯆꯥ ꯑꯣꯚꯦꯟ ꯅꯥꯎ꯫ ꯁꯤꯗꯤ ꯐꯖꯩ꯫ ꯁꯣꯝꯗꯩ ꯍꯥꯡꯒꯗꯕꯅꯦ꯫ ꯂꯗꯨ꯫ ꯂꯗꯨ ꯍꯥꯏ꯫ ꯁꯤ ꯂꯩꯔꯦ꯫ ꯏꯪꯉꯦꯀꯣ꯫ ꯁꯤꯗꯤ ꯈꯔ ꯇꯧꯔꯦ꯫ ꯏꯁꯤꯡ ꯑꯁꯥꯕ ꯍꯥꯞꯅꯕ ꯃꯥꯜꯂꯦ꯫ ꯑꯣꯚꯦꯟꯁꯦ ꯀꯌꯥ ꯀꯌꯥ ꯄꯤꯒꯦ ꯑꯝꯇ ꯌꯦꯡꯉꯛꯑꯣꯁꯦ꯫ ꯃꯥꯏꯀꯦꯜꯒꯤ ꯑꯣꯚꯦꯟ ꯂꯩꯕ ꯂꯥꯛꯑ ꯑꯩꯈꯣꯏ ꯁꯨꯝ ꯗꯤꯜꯂꯦ ꯂꯩꯔꯤꯁꯦ ꯀꯩꯅꯣ? ꯑꯣꯚꯦꯟꯗꯣ ꯑꯇꯥꯡꯕ ꯑꯃ ꯈꯜꯂꯣ ꯍꯥꯏꯕ꯫ ꯑꯗꯨ ꯀꯩꯅꯣ? ꯄꯨꯡꯉꯥꯎ ꯉꯥꯎꯈ꯭ꯔꯦ ꯄꯣꯠ ꯆꯩ ꯃꯌꯥꯝꯁꯦ ꯎꯕꯗ꯫ ꯑꯦꯌꯔ ꯐ꯭ꯔꯥꯏꯌꯔ ꯍꯥꯏꯕꯗꯨ꯫ ꯑꯣ, ꯍꯣꯏ, ꯍꯣꯏ, ꯍꯣꯏ꯫ ꯑꯗꯨ ꯁꯤ ꯀꯌꯥ ꯄꯤꯒꯦ ꯑꯝꯇ ꯌꯦꯡꯉꯨ꯫ ꯃꯥꯏꯀꯦꯜ, ꯅꯪ ꯂꯨꯄꯥ ꯀꯌꯥꯅꯣ ꯅꯪ ꯇꯨꯡꯁꯤꯜꯂꯤꯗꯣ? ꯁꯤ ꯌꯥꯝꯗꯦꯃꯦ꯫ ꯀꯌꯥꯃꯨꯛ ꯑꯣꯏꯒꯦ? ꯂꯥꯛ ꯃꯨꯛꯇꯪꯅꯦ꯫ ꯂꯥꯛ ꯍꯥꯏꯕ ꯁꯥꯔꯦ꯫ ꯂꯥꯛ ꯂꯥꯛꯇꯗꯤ ꯋꯥꯁꯤꯡ ꯃꯦꯆꯤꯟꯁꯨ ꯂꯩꯈ꯭ꯔꯣ ꯑꯗꯨꯗꯤ꯫ ꯇꯥꯔꯛꯀꯅꯤ꯫ ꯃꯥꯏꯀ꯭ꯔꯣꯋꯦꯐꯇꯒꯤ ꯀꯩꯗꯒꯤ ꯂꯣꯏꯅ ꯁꯨꯔꯦ꯫ ꯂꯣꯏꯅ ꯁꯨꯔꯦ꯫ ꯁꯤꯒꯨꯝꯕ ꯄꯣꯠꯁꯦ ꯂꯩꯗ꯭ꯔꯁꯨ ꯌꯦꯡ ꯂꯥꯛꯄ ꯌꯥꯝ ꯅꯨꯡꯉꯥꯏꯀꯣ꯫ ꯃꯌꯥꯝꯁꯨ ꯂꯥꯛꯄꯤꯌꯨ꯫ ꯂꯩꯅꯤꯡꯉꯗꯤ ꯍꯥꯡꯗꯣꯛꯄꯁꯨ ꯊꯣꯛ ꯊꯣꯛ ꯌꯥꯗ꯭ꯔꯦ꯫ ꯂꯩꯅꯕ꯫ ꯂꯨꯍꯣꯡꯉꯝꯗꯥꯏꯒꯤ ꯕꯨꯠ ꯐꯪꯗ꯭ꯔꯣ ꯃꯌꯥꯝ? ꯀꯔꯤ ꯍꯧꯖꯤꯛ? ꯁꯤ ꯌꯦꯡꯉꯣ꯫ ꯋꯥꯎ꯫ ꯁꯦꯝꯁꯪ꯫ ꯃꯁꯤꯗꯤ ꯀꯩꯅꯣ ꯑꯗꯨ ꯐꯔꯦ꯫ ꯄꯦꯟꯁꯤꯜ ꯌꯥꯎꯔꯦ꯫ ꯁꯣꯏ ꯇꯧꯔꯝꯃꯣꯏ ꯑꯩꯒꯤꯁꯤꯗ꯫ ꯅꯠꯇꯤꯌꯦ꯫ ꯑꯝꯇ ꯂꯣꯟꯁꯤꯜꯂꯣ, ꯑꯝꯇ ꯌꯦꯡꯒꯦ꯫ ꯁꯤ ꯀꯩꯅꯣ? ꯑꯣ꯫ ꯑꯣ, ꯁꯤꯗ ꯌꯥꯎꯔꯤꯅꯦ꯫ ꯗꯤꯖꯤ ꯇꯆ ꯁ꯭ꯀꯨꯜ ꯁꯤꯗ ꯇꯆ ꯑꯣꯏꯖꯥꯠꯂꯥ? ꯏꯔꯥꯟꯕ ꯁꯦꯝꯕ ꯌꯥꯕꯅꯦ꯫ ꯃꯩ ꯊꯥꯗꯕꯅꯤꯅ ꯈꯪꯗ꯭ꯔꯦ꯫ ꯑꯩꯈꯣꯏꯗꯤ ꯀꯩꯝ ꯈꯪꯖꯗꯦꯀꯣ꯫ ꯃꯩ ꯊꯥꯔ ꯅꯝꯗꯣꯏꯅꯦ꯫ ꯑꯩꯈꯣꯏ ꯌꯨꯝꯗꯒ ꯂꯩꯍꯧꯔꯤꯗꯤ ꯑꯩꯈꯣꯏꯗ ꯂꯩꯍꯧꯕꯗꯤ ꯀꯥꯏ ꯆꯠꯈ꯭ꯔꯦ? ꯁ꯭ꯋꯥꯏ ꯌꯥꯎꯗ꯭ꯔꯦ꯫ ꯁꯦꯝꯗ꯭ꯔꯦ ꯍꯥꯏꯌꯣ꯫ ꯍꯥꯡꯗꯣꯛꯄꯗꯨ ꯁꯤꯗꯤ ꯀꯃꯥꯏꯅ ꯍꯥꯡꯖꯥꯠꯅꯣ? ꯁꯤꯗ ꯍꯥꯡꯗꯧ ꯃꯥꯜꯂꯦ꯫ ꯄꯤꯌꯣꯔ ꯍꯥꯏꯖꯤꯟ ꯍꯥꯏꯁꯦ꯫ ꯃꯥꯅꯦ, ꯁꯤꯗꯅꯦ꯫ ꯇꯦꯛꯅꯤ, ꯇꯦꯛꯅꯤ꯫ ꯂꯩꯗꯕ ꯌꯥꯔꯣꯏ, ꯄꯩꯁꯥ ꯌꯥꯎꯗꯦ꯫ ꯂꯨꯍꯣꯡ ꯈꯣꯡꯗꯣꯡꯒꯗꯕ ꯂꯩꯔꯒꯗꯤ ꯁꯤꯗ ꯂꯣꯏꯅ ꯂꯩꯗꯅ, ꯑꯋꯨꯟꯄꯣꯠꯀꯤ ꯂꯣꯏꯅ ꯂꯩꯕ ꯂꯥꯛꯄ ꯌꯥꯔꯅꯤ꯫ ꯅꯪ ꯂꯥꯡꯉꯤ, ꯂꯥꯡꯉꯤ꯫ ꯂꯩꯕ ꯂꯥꯛꯄ ꯌꯥꯔꯅꯤ ꯂꯟꯂꯩꯃꯗ꯫ ꯁꯪꯒꯤꯅꯤꯀꯣ ꯃꯅꯨꯡꯗ꯫ ꯃꯤꯁꯇꯔ ꯕꯤꯟꯒꯤ ꯎꯪꯈꯤꯕꯗꯣ꯫ ꯁꯤꯗꯤ ꯄꯤꯛꯑꯦ, ꯆꯠꯂꯣꯏꯍꯦ꯫ ꯏꯁꯤꯡꯁꯦ ꯂꯣꯏꯁꯤꯜꯂꯗꯧꯕ ꯁ꯭ꯇꯦꯞꯁ꯫ ꯁꯤ ꯖꯒꯥ ꯑꯃ ꯂꯩꯌꯦꯕ꯫ ꯁꯨꯃꯥꯏꯅ ꯇꯧꯒꯅꯨ ꯍꯥꯏꯌꯦ꯫ ꯁꯨꯃꯥꯏꯅ ꯇꯧꯒꯅꯨ ꯍꯥꯏꯌꯦ ꯃꯥꯏꯁꯦ꯫ ꯅꯕꯥꯅꯤꯗꯣ꯫ ꯄꯩꯁꯥ ꯍꯥꯞꯄꯒ ꯎꯪꯒꯅꯨ꯫ ꯍꯣꯏ, ꯁꯦ, ꯁꯤꯗ ꯍꯥꯏꯕꯤꯒꯦ꯫ ꯄꯩꯁꯥ ꯍꯥꯞꯆꯜꯂꯁꯨ ꯎꯪꯕ ꯌꯥꯏ, ꯁꯦꯒꯥꯏꯔꯝꯅꯤ꯫ ꯗꯥꯁꯨꯇꯣꯟ, ꯀꯩꯅꯣꯝ ꯇꯧꯔꯦ꯫ ꯃꯥꯏꯀꯦꯜ ꯈ꯭ꯋꯥꯏꯁꯦ ꯑꯩꯕꯨ ꯌꯥꯝ ꯒ꯭ꯌꯥꯟ ꯇꯥ꯫ ꯑꯁꯤꯗꯤ ꯌꯥꯝ ꯐꯖꯩꯗꯣ꯫ ꯁꯤꯔꯣ? ꯁꯤꯗ ꯈꯔ ꯆꯥꯎꯕ ꯃꯥꯜꯂꯦ꯫ ꯑꯇꯩ ꯋꯥꯏꯠꯇꯨꯁꯨ ꯐꯖꯩ꯫ ꯁꯤꯗꯤ ꯍꯥꯡꯕ ꯍꯩꯔꯦ꯫ ꯍꯥꯡꯕ ꯍꯩꯔꯦ꯫ ꯑꯩꯈꯣꯏ ꯁꯤꯒꯨꯝꯕ ꯋꯥꯁꯤꯡ ꯃꯦꯆꯤꯟ ꯑꯝꯐꯥꯎ ꯁꯤꯖꯤꯟꯅꯗ꯭ꯔꯤꯕꯅꯤꯅ ꯈꯪꯖꯗꯦ ꯍꯥꯏꯕ꯫ ꯑꯩꯈꯣꯏꯗꯤ ꯀꯇꯥ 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 ꯌꯣꯜꯂꯕꯅꯤ꯫ ꯅꯪ ꯌꯣꯜꯂꯣ꯫ ꯑꯁꯤ ꯍꯥꯡꯇꯣꯔꯛꯑꯣ ꯌꯦꯡꯁꯦ꯫ ꯁꯤꯁꯨ ꯐꯖꯩ꯫ ꯅꯤꯛꯏꯗꯨꯗꯤ ꯆꯦꯕꯤ, ꯁꯤ ꯅꯪ ꯆꯪ ꯌꯥꯔꯅꯤ, ꯆꯥꯎꯋꯦ꯫ ꯑꯗꯨ ꯆꯠꯂ ꯎꯪꯕ ꯌꯥꯅꯤ꯫ ꯑꯗꯩꯗꯤ, ꯀꯔꯝ ꯍꯥꯡꯉꯣꯒꯦ? ACꯁꯨ ꯂꯩꯔꯦ꯫ AC ꯂꯩꯔꯦ, ꯋꯥꯁꯤꯡ ꯃꯦꯆꯤꯟ ꯂꯩꯔꯦ, ꯍꯤꯇꯔꯁꯨ ꯂꯩꯔꯦ꯫ ꯁꯤ ꯀꯂꯔꯁꯤ ꯌꯦꯡꯉꯣ꯫ ꯌꯥꯝ ꯅꯨꯄꯤ ꯊꯣꯛꯑꯦ꯫ ꯌꯥꯝ ꯅꯨꯄꯤ ꯊꯣꯛꯄꯤ ꯑꯣꯏꯌꯦ꯫ ꯁꯤ ꯐꯖꯗ꯭ꯔꯣ, ꯁꯤ ꯕ꯭ꯂꯦꯛꯁꯦ? KG 8.5꯫ ꯑꯩꯗꯤ ꯑꯥꯗ ꯂꯩꯍꯧꯕ ꯄꯔꯄꯜꯁꯦ꯫ ꯁꯤ ꯄꯔꯄꯜꯁꯦ ꯐꯖꯗ꯭ꯔꯣ? ꯀꯔꯤ? ꯑꯆꯧꯕ ꯕ꯭ꯂꯥꯡꯀꯦꯠ ꯁꯨꯕ ꯌꯥꯕ꯭ꯔꯥꯗꯣ ꯈꯪꯕ꯭ꯔꯥ? ꯑꯗꯨ ꯌꯦꯡꯉꯣ꯫ ꯑꯗꯒꯤ ꯁꯤꯗ ꯔꯥꯏꯁ ꯀꯨꯀꯔ, ꯀꯞ ꯀꯩꯀꯩꯁꯨ ꯂꯩꯔꯦꯀꯣ, ꯀꯞ ꯁꯦꯠ ꯀꯩꯀꯩꯁꯨ ꯂꯩꯔꯦ, ꯒ꯭ꯔꯥꯏꯟꯗꯔ ꯂꯩꯔꯦ, ꯑꯥꯏꯔꯟꯁꯨ ꯂꯩꯔꯦ꯫ ꯂꯣꯏ ꯂꯩꯔꯦ꯫ ꯑꯗꯩꯗꯤ ꯇꯨ ꯁꯤꯒꯤ ꯚꯦꯀ꯭ꯌꯨꯝ ꯀ꯭ꯂꯤꯅꯔꯁꯨ ꯂꯩꯔꯦ, ꯄ꯭ꯔꯦꯁꯔ ꯀꯨꯀꯔ, ꯋꯥꯏ ꯇꯩꯅꯕ ꯃꯣꯞ, ꯑꯦꯕ꯭ꯔꯤꯊꯤꯡ ꯂꯣꯏ ꯂꯩꯔꯦ꯫ Everything is here. ꯏꯪꯂꯤꯁꯇꯣ ꯈꯔ ꯅꯪꯒꯤ ꯑꯣꯚꯦꯟꯗꯣ ꯂꯩꯈꯤꯔꯣꯏꯗ꯭ꯔꯥ ꯍꯧꯖꯤꯛꯐꯥꯎ? ꯈꯟꯈꯤꯔꯣꯏꯗ꯭ꯔꯥ? ꯈꯜꯂꯤꯕꯅꯦ, ꯑꯩꯁꯨ ꯑꯩ ꯌꯦꯡꯉꯦ, ꯑꯣꯚꯦꯟ ꯂꯩꯁꯤꯔꯥ, ꯋꯥꯁꯤꯡ ꯃꯦꯆꯤꯟ ꯂꯩꯁꯤꯔꯥ, ꯐ꯭ꯔꯤꯖ ꯂꯩꯁꯤꯔꯥ, ꯑꯗꯨꯝ ꯌꯦꯡꯉ ꯑꯗꯨꯝ ꯂꯩꯗꯕꯤ ꯍꯜꯂꯒ ꯍꯟꯒꯗꯕꯅꯦ꯫ ꯒꯣꯄ꯭ꯔꯣ꯫ ꯀꯦꯃꯦꯔꯥ, ꯀꯦꯃꯦꯔꯥ꯫ ꯀꯦꯃꯦꯔꯥꯁꯨ ꯂꯣꯏ ꯂꯩꯔꯦ꯫ ꯑꯁꯤꯒꯤ ꯁꯤꯁꯤꯅ ꯒꯦꯝ ꯄꯥꯝꯖꯕꯁꯤꯡꯒꯤ ꯅꯩꯔ ꯁꯥꯟꯅꯅꯉꯥꯏ꯫ ꯃꯥꯎꯁ ꯐꯖꯕ ꯃꯆꯨ ꯊꯣꯛꯄꯅꯤ꯫ ꯇꯤꯠ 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 ꯀꯥꯞꯄꯤꯗꯨ꯫ ꯂꯨꯄꯥ ꯀꯌꯥꯝ ꯄꯤꯔꯤꯁꯦ? 2000꯫ ꯑꯣꯟꯂꯤ 2000꯫ ꯀꯩꯅꯣ ꯑꯗꯨꯅ? ꯄ꯭ꯔꯣꯖꯦꯛꯇꯔ꯫ ꯁꯦꯝꯁꯪꯒꯤ꯫ ꯍꯧꯖꯤꯛ ꯗꯤꯁꯀꯥꯎꯟ ꯂꯩꯕꯅꯦ꯫ 1 ꯂꯥꯈ 24 ꯂꯩꯕꯅꯦꯕ꯫ ꯍꯧꯖꯤꯛ ꯗꯤꯁꯀꯥꯎꯟꯗ 74 ꯑꯗꯨꯝ ꯇꯥꯔꯦ꯫ 1 ꯂꯥꯈ ꯀꯌꯥ? 24,000 ꯂꯩꯕꯅꯦ꯫ 1 ꯂꯥꯈ 24,000 ꯂꯩꯕꯗꯣ ꯗꯤꯁꯀꯥꯎꯟꯗ? ꯍꯧꯖꯤꯛ ꯀꯩꯅꯣ ꯇꯥꯔꯅꯤ, 70꯫ 70꯫ ꯑꯗꯨꯗꯤ ꯌꯥꯝ ꯇꯥꯏꯀꯣ? ꯐꯖꯩ꯫ ꯑꯩ ꯍꯧꯖꯤꯛ ꯊꯥꯕꯤꯔꯒꯦ꯫ ꯑꯦꯅꯤꯋꯦꯌꯔ ꯀꯩꯅꯣ ꯄ꯭ꯂꯦ ꯇꯧꯕ ꯌꯥꯕ ꯃꯐꯝꯅꯦꯕ꯫ ꯄ꯭ꯂꯦꯟ ꯑꯃꯗ ꯑꯗꯨꯝ ꯇꯧꯕ ꯌꯥꯕ꯫ ꯁꯣꯝ ꯀꯩꯅꯣ ꯑꯦꯛꯁꯇꯦꯟꯁꯟ ꯀꯣꯔꯗ ꯑꯃ ꯂꯧꯊꯣꯛꯄꯤꯔꯣ꯫ ꯀꯥꯞꯇꯣꯏꯔꯣ? ꯑꯩ ꯀꯥꯞꯄꯤꯔꯛꯀꯦ꯫ ꯀꯔꯤꯗꯩꯅꯣ ꯁꯝꯃꯤꯁꯦ? ꯐꯣꯟꯗꯩ ꯁꯝꯃꯛꯇꯣꯏꯅꯦ꯫ ꯑꯣ, ꯐꯣꯟ꯫ ꯃꯊꯛꯇ ꯇꯥꯔꯦ꯫ ꯃꯅꯤꯄꯨꯔꯤ ꯏꯁꯩ ꯑꯝꯇ ꯊꯥꯔꯛꯑꯣ꯫ ꯃꯩ ꯈꯔ ꯃꯨꯊꯠꯂꯣ, ꯑꯗꯨ ꯑꯣꯏꯇꯥꯔꯗꯤ ꯉꯥꯡꯉꯅꯤ꯫ ꯁꯤ ꯆꯨꯝꯃꯤꯗꯨꯗ ꯍꯥꯏꯕꯗꯤ ꯑꯩ ꯆꯨꯝꯃꯦ꯫ ꯉꯛ ꯅꯥꯗꯅ ꯐꯩꯅ ꯍꯧꯖꯤꯛ ꯆꯦꯞꯊꯔꯒ ꯅꯝꯕꯤꯔꯤ꯫ ꯍꯣꯠꯅꯕꯤꯌꯨ, ꯍꯣꯠꯅꯕꯤꯌꯨ꯫ ꯍꯧꯖꯤꯛꯀꯤ ꯄ꯭ꯔꯣꯖꯦꯛꯇꯔꯗꯨꯗꯅꯦ ꯀꯥꯞꯄꯤꯁꯦ꯫ ꯑꯗꯨꯗ ꯑꯍꯥꯡꯕ ꯖꯒꯥꯁꯦ ꯂꯩꯇꯕꯅꯤꯅ ꯃꯊꯛꯇ ꯑꯣꯏꯅ ꯁꯤꯂꯤꯡ ꯑꯣꯏꯅ꯫ ꯇꯨ꯫ ꯑꯗꯨꯗꯤ ꯌꯨꯝꯗ ꯇꯨꯝꯃꯀꯥꯟꯗ ꯃꯊꯛꯇ ꯌꯦꯡꯈꯠꯄ ꯍꯣꯏ꯫ ꯌꯥꯏ꯫ ꯀꯥꯡꯈꯟꯗ, ꯀꯥꯡꯈꯟ ꯑꯉꯧꯕ ꯑꯃ ꯈꯜꯂꯒ꯫ ꯀꯥꯡꯈꯟ ꯅꯠꯇꯦ, ꯀꯥꯡꯈꯟꯗ ꯐꯤ ꯑꯉꯧꯕ ꯑꯃ ꯊꯥꯖꯤꯜꯂꯒ꯫ ꯍꯣꯏ꯫ ꯑꯧ, ꯀꯩꯅꯣ ꯇꯧꯕ ꯌꯥꯗꯦꯕ ꯁꯤꯗꯤ꯫ ꯑꯗꯨꯝ ꯃꯣꯟ ꯅꯥꯀꯟ ꯊꯝꯕ꯫ ꯑꯗꯨꯅ ꯅꯨꯡꯉꯥꯏꯕꯅꯦ꯫ ꯇꯨꯝꯃꯀꯥꯟꯗ ꯐꯣꯟ ꯁꯨꯃꯥꯏꯅ ꯄꯥꯏꯌꯦꯕ ꯁꯔꯨꯛꯄꯨꯗꯤ꯫ ꯁꯤꯗꯒꯤ ꯁꯥꯏꯖ ꯑꯃ ꯆꯥꯎꯊꯣꯛ ꯑꯃꯗꯤ ꯌꯥꯏꯌꯦꯕꯀꯣ꯫ ꯑꯦꯔꯤꯌꯥꯗꯣ ꯁꯦꯡꯕ ꯁꯦꯝꯕ꯫ ꯈꯨꯌꯦꯡꯗ ꯆꯦ ꯏꯕꯥꯅꯤꯒꯤ꯫ ꯁꯤ ꯇꯨꯝꯒꯅꯨ ꯌꯦꯡꯕ ꯌꯥꯗꯦ꯫ ꯐꯃꯨꯡꯗ꯫ ꯃꯈꯥꯗ ꯀꯥꯞꯄ, ꯑꯦꯅꯤ ꯃꯐꯝꯗ ꯑꯗꯨꯝ ꯀꯥꯞꯄ ꯌꯥꯅꯤ ꯁꯤ꯫ ꯁꯨꯃꯥꯏꯅ ꯃꯈꯥꯗ ꯑꯗꯨꯝ ꯌꯦꯡꯉꯁꯤ꯫ ꯄ꯭ꯂꯦꯟ ꯑꯃꯗ ꯑꯗꯨꯝ ꯈꯔ ꯂꯩꯔꯗꯤ ꯑꯗꯨꯝ ꯌꯦꯡꯕ ꯌꯥꯏ꯫ ꯑꯦꯔꯤꯌꯥꯁꯦ ꯃꯥ ꯑꯣꯇꯣ ꯑꯗꯨꯝ ꯀꯩꯅꯣ ꯁꯨꯃꯥꯏꯅ ꯇꯧꯕ꯫ ꯁꯤꯁꯤꯗ ꯑꯗꯨꯝ, ꯁ꯭ꯄꯤꯀꯔꯁꯨ ꯁꯤꯗ ꯃꯁꯥꯒꯤ ꯌꯥꯎꯖꯔꯦ꯫ Smart projector all in one ꯁꯦꯠꯅꯦꯕꯀꯣ꯫ ꯑꯣꯐ ꯇꯧꯊꯣꯛꯁꯨ ꯌꯥꯔꯦ ꯁ꯭ꯄꯤꯀꯔ꯫ ꯑꯇꯣꯞꯄ ꯑꯃꯗ ꯁꯝꯃꯁꯨ ꯌꯥꯔꯦ꯫ ꯁꯝꯃꯁꯨ ꯌꯥꯔꯦ, ꯑꯗꯨꯒ ꯃꯥꯏ ꯄ꯭ꯂꯁ ꯄꯣꯏꯟꯠꯅ ꯀꯩꯅꯣ ꯍꯥꯏꯀꯥꯟꯗ ꯑꯩꯈꯣꯏꯒꯤ ꯕ꯭ꯂꯨꯇꯨꯠ ꯁ꯭ꯄꯤꯀꯔ ꯇꯧꯔꯒ ꯁꯤꯒꯤ JBLꯒꯤ ꯁ꯭ꯄꯤꯀꯔꯁꯤꯗ ꯑꯃꯨꯛ ꯁꯝꯃ꯫ ꯐꯖꯩꯌꯦ꯫ ꯐꯖꯩ, ꯑꯁꯦꯡꯕꯩꯁꯨ꯫ ꯐꯖꯗ꯭ꯔꯣ? ꯆꯦ, ꯑꯩ ꯗꯤꯖꯦ ꯊꯤꯅ ꯁꯥꯔꯛꯎꯔꯥ? ꯁꯥꯔꯛꯑꯣ꯫ ꯀꯩꯅꯣ ꯁꯤ ꯀꯩꯗꯧ ꯍꯥꯏ? ꯗꯛ ꯗꯛ ꯌꯥꯏꯅꯉꯥꯏꯗꯨꯔꯣ? ꯁꯤ ꯇꯧꯔꯛꯑꯣ, ꯇꯧꯒꯦ꯫ ꯑꯩ ꯊꯤꯟ ꯌꯥꯕ꯭ꯔꯣ ꯁꯤꯗ? ꯊꯤꯟꯊꯔꯛꯎꯔꯥ? ꯊꯤꯜꯂꯛꯑꯣ꯫ ꯍꯩꯕ ꯍꯩꯇꯕ ꯗꯣꯡ ꯗꯥꯡ, ꯗꯣꯡ ꯗꯥꯡ, ꯗꯣꯡ ꯗꯥꯡ ꯇꯧꯔꯛꯑꯣ꯫ ꯑꯩ ꯁꯤ ꯂꯩꯔꯁꯦ꯫ ꯂꯩꯈ꯭ꯔꯁꯦ ꯀꯥꯏ꯫ ꯃꯥꯏꯀꯦꯜ ꯇꯧꯔꯛꯑꯣ꯫ ꯅꯪ ꯍꯩꯇꯦ, ꯈꯔ ꯀꯟꯅ ꯊꯤꯜꯂꯣ꯫ ꯈꯔ ꯀꯟꯅ, ꯑꯍꯧꯕ ꯌꯥꯎꯕ꯭ꯔꯥ? ꯑꯍꯧꯕ ꯌꯥꯎꯕ꯭ꯔꯥ? ꯃꯤꯅꯤ ꯌꯥꯝ ꯊꯤꯜꯂꯛꯀꯅꯤꯀꯣ꯫ ꯊꯤꯜꯂꯣ꯫ ꯌꯥꯗꯦ꯫ ꯐꯔꯦꯅꯦ꯫ ꯁꯤꯁꯤꯅ ꯃꯥꯏ ꯕꯤꯠꯇꯣ ꯁꯤꯒ ꯑꯇꯞꯄꯅꯦꯕ꯫ ꯁꯤꯅ꯫ ꯑꯩ ꯊꯤꯜꯂꯛꯀꯦ꯫ ꯑꯩ ꯊꯤꯜꯂꯛꯀꯦꯁꯦ꯫ ꯕꯤꯠꯇꯣ꯫ ꯁꯨꯝ ꯃꯈꯜ ꯃꯈꯜ ꯌꯦꯡꯉꯣ꯫ ꯚꯥꯏ, ꯁꯤꯒꯤ ꯃꯣꯠꯁꯦ, ꯁꯤ ꯆꯦꯟꯖ ꯇꯧꯕ ꯌꯥꯅꯦꯕ꯫ ꯇꯧ, ꯇꯧ꯫ ꯀꯤꯖꯩ, ꯀꯤꯖꯩ꯫ ꯑꯃꯨꯛ ꯑꯃ ꯌꯦꯡꯉꯣ꯫ Ready, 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 ready. DJ ꯑꯣꯟꯒꯅꯤ꯫ ꯃꯥꯜꯂꯦ ꯍꯧꯔꯛꯄꯒꯤ꯫ DJ practice now. Ready. Ready, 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 ready. ꯑꯣꯚꯦꯟꯗꯣ ꯇꯧꯔꯅꯨ꯫ ꯔꯦꯗꯤꯑꯣꯁꯦ ꯍꯦꯛꯇ ꯄꯤꯔꯣ ꯅꯪꯒꯤ ꯁꯥꯏꯗꯨꯗ꯫ ꯁꯤꯔꯣ? ꯔꯦꯗꯤꯑꯣ꯫ ꯂꯨꯄꯥ ꯀꯌꯥ ꯄꯤꯒꯦ ꯌꯦꯡꯒꯦ꯫ ꯆꯦꯕꯦ, ꯍꯌꯦꯡ ꯂꯩꯒꯦ꯫ ꯍꯥ? ꯗꯦꯁ ꯀꯦꯝ, ꯁ꯭ꯃꯥꯔꯠ ꯗꯦꯁ ꯀꯦꯝ꯫ ꯁ꯭ꯃꯥꯔꯠ ꯗꯦꯁ ꯀꯦꯝ꯫ ꯒꯥꯔꯤꯒꯤ꯫ ꯑꯗꯒꯤ ꯁꯤꯁꯤꯅ ꯀꯩꯑꯕ? ꯂꯥꯝ ꯐꯪꯗ꯭ꯔꯦ꯫ ꯑꯣ, ꯁꯤꯁꯦ? ꯑꯣ, ꯑꯣ, ꯈꯪꯉꯦ, ꯈꯪꯉꯦ꯫ ꯁꯤꯗ ꯑꯗꯨꯝ ꯍꯥꯞꯆꯤꯟꯕ ꯀꯥꯟꯗ ꯃ꯭ꯌꯨꯖꯤꯛ ꯌꯥꯝ ꯐꯩꯅꯦ ꯑꯗꯨꯗꯤ꯫ ꯃꯃꯜꯁꯨ ꯐꯖꯔꯝꯗꯧ ꯃꯥꯜꯂꯦ꯫ ꯐꯖꯔꯝꯅꯤ, ꯀꯩꯗꯧꯔꯒꯦ? ꯀꯩꯁꯨ ꯌꯥꯝ ꯇꯥꯡꯕ ꯅꯠꯇꯦ, 10,000ꯃꯨꯛꯇꯪꯅꯦ꯫ ꯑꯣ꯫ ꯄꯩꯈꯥ ꯊꯥ ꯌꯥꯅꯤꯌꯦ꯫ 10,000꯫ ꯑꯩꯈꯣꯏꯗꯤ, ꯑꯩꯗꯤ ꯈꯔ ꯅꯨꯡꯉꯥꯏꯇꯦ ꯍꯥꯏꯔꯒ꯫ ꯅꯥꯀꯟꯗ ꯀꯩ ꯀꯩꯅꯣ ꯌꯥꯝ ꯌꯥꯎꯔꯤ, ꯑꯗꯨꯝ ꯎꯈꯤꯅꯤꯌꯦ꯫ ꯎꯔꯣꯏ, ꯎꯔꯣꯏ꯫ ꯀꯩꯅꯣꯒꯤꯗꯣ ꯁꯤꯅꯦꯃꯥꯗ ꯇꯧꯕꯗꯣ ꯈꯪꯕ꯭ꯔꯥ? ꯑꯃ, ꯗꯣꯟꯒꯨꯝꯕꯒꯤ꯫ ꯖꯤ ꯆꯥꯡ ꯋꯨꯛꯅ ꯑꯃ ꯍꯤꯂꯔꯗ ꯎꯞꯄꯗꯣ꯫ ꯁꯤꯗ ꯎꯗꯣꯏꯔꯕ? ꯁꯤꯗꯗꯤ ꯎꯔꯣꯏꯍꯦ꯫ ꯁꯤꯅ ꯁꯝꯃꯒ ꯐꯣꯟ ꯄꯥꯏꯈꯠꯄ ꯈꯣꯠꯄ, ꯏꯁꯩ ꯇꯥꯕ ꯈꯣꯠꯄ ꯂꯣꯏꯅ ꯐꯣꯟꯗꯨꯒ ꯕ꯭ꯂꯨꯇꯨꯠ ꯁꯝꯅꯔꯒꯀꯣ꯫ ꯆꯤꯇꯤꯡ ꯇꯧꯕ ꯌꯥꯔꯦ꯫ ꯋꯥꯔꯤ ꯄꯩꯈꯥꯗ ꯀꯅꯥꯅ ꯁꯟꯒ꯭ꯂꯥꯁ ꯎꯞꯄ ꯊꯥꯗꯣꯏꯅꯣ? ꯃꯤꯊꯧ ꯇꯧꯕꯒꯤꯗ꯫ ꯃꯤꯊꯧ ꯇꯧꯕ꯫ ꯀꯦꯅꯟꯒꯤ ꯁꯣꯅꯤꯒ ꯀꯦꯅꯟꯒ ꯐꯪꯒꯗꯕ꯫ ꯇꯥꯔꯦ ꯑꯩꯒꯤꯁꯦ꯫ ꯑꯗꯩꯗꯤ ꯑꯇꯣꯞꯄꯁꯤꯗ ꯒꯣꯄ꯭ꯔꯣ ꯀꯩꯀꯩ ꯂꯣꯏꯅꯁꯨ ꯂꯩꯔꯦ꯫ ꯁꯤꯗ ꯒꯣꯄ꯭ꯔꯣ ꯁꯤꯁꯤꯅ 9, 10 ꯑꯣꯏꯗꯣꯏ ꯅꯠꯇ꯭ꯔꯥ? ꯑꯃꯁꯤꯅ ꯀꯩꯅꯣ? ꯑꯃꯁꯤꯅ 11ꯔꯥ? ꯑꯣ꯫ ꯄꯥꯝꯒꯗꯕ꯫ ꯑꯩꯅ ꯈ꯭ꯋꯥꯏ ꯄꯥꯝꯒꯗꯕ꯫ ꯇꯥꯡꯗꯤ ꯇꯥꯡꯉꯝꯅꯤ꯫ ꯃꯆꯦꯠ ꯑꯃ ꯀꯥꯏ꯫ ꯑꯦ, ꯀꯥꯏꯕ ꯅꯠꯇꯦ꯫ ꯑꯣꯚꯦꯟꯗꯣ ꯁ꯭ꯋꯥꯏꯗ ꯌꯦꯡꯉꯣ, ꯃꯥꯏꯀꯦꯜ, ꯅꯪ ꯀꯩꯗꯧꯔꯤꯒꯦ ꯉꯁꯥꯏꯗꯒꯤ? ꯅꯪ ꯑꯩꯈꯣꯏꯅ ꯉꯥꯏꯅꯔꯤꯁꯦ꯫ ꯃꯊꯛꯇ ꯉꯁꯥꯏ ꯈꯟꯈꯔꯦ꯫ ꯀꯌꯥ ꯀꯌꯥ ꯂꯩꯒꯦ ꯑꯝꯇ ꯌꯦꯡꯉꯛꯑꯣ ꯄ꯭ꯔꯥꯏꯁꯁꯦ꯫ ꯑꯦꯌꯔ ꯐ꯭ꯔꯥꯏꯌꯔꯁꯨ ꯂꯩꯔꯦ, ꯑꯦꯌꯔ ꯐ꯭ꯔꯥꯏꯌꯔꯁꯦ꯫ ꯈꯥꯡꯇꯣꯛꯁꯤꯁꯨ꯫ ꯑꯦꯌꯔ ꯐ꯭ꯔꯥꯏꯌꯔꯁꯨ ꯂꯩꯗꯤ ꯌꯣꯟꯗꯅ, ꯑꯦꯌꯔ ꯐ꯭ꯔꯥꯏꯌꯔ꯫ ꯁꯤꯁꯤꯅ ꯑꯥꯏꯁ꯫ ꯄꯥꯊꯣꯛꯇꯕ꯭ꯔꯥ? ꯁꯤ ꯇꯥꯔꯛꯇꯣꯏꯔꯕ ꯑꯥꯏꯁꯁꯦ? ꯑꯣ, ꯌꯥꯝ ꯈꯪꯖꯗꯕꯗꯣ꯫ ꯑꯥꯏꯁꯁꯤꯗꯤ ꯑꯥꯏꯁ ꯇꯥꯔꯛꯇꯣꯏꯕ꯫ ꯌꯥꯝ ꯈꯪꯖꯗꯕꯗꯣ꯫ ꯎꯆꯤ ꯀꯥꯐꯝ ꯂꯩꯔꯦ ꯇꯣ꯫ ꯑꯣ꯫ ꯇꯤꯚꯤ ꯌꯥꯎꯖꯩꯅꯦꯕ, ꯍꯥꯏꯗꯤ ꯐꯣꯟ ꯑꯄꯥꯛꯄ ꯑꯃ ꯌꯥꯎꯖꯩꯅꯦꯕꯀꯣ꯫ ꯁꯤꯗꯤ ꯐꯪꯁꯟ ꯂꯣꯏ ꯆꯂꯥꯏꯕ ꯌꯥꯗꯣꯏꯅꯦ ꯋꯥꯏꯐꯥꯏꯗ꯫ ꯍꯥꯏꯗꯤ ꯄꯣꯠꯁꯤ ꯃꯅꯨꯡꯗ ꯄ꯭ꯔꯗꯛꯇ ꯀꯔꯤ ꯌꯥꯎꯔꯤ ꯈꯣꯠꯂꯤ, ꯑꯗꯒꯤ ꯑꯃ ꯑꯃ ꯌꯥꯗꯣꯏꯅꯦꯕꯀꯣ꯫ ꯁꯤꯗ ꯏꯁꯤꯡ ꯇꯥꯍꯟꯕ ꯌꯥꯕ꯫ ꯑꯣ꯫ ꯌꯥꯝ ꯐꯩꯅꯦ꯫ ꯌꯥꯝ ꯇꯥꯡꯗꯦ꯫ ꯇꯥꯡꯗꯦ, ꯇꯥꯡꯗꯦ꯫ ꯇꯥꯡꯗꯤꯌꯦ ꯇꯣ꯫ ꯑꯦ, ꯇꯥꯡꯉꯝꯗ꯭ꯔꯦ꯫ ꯇꯥꯡꯗꯤꯌꯦ, ꯂꯥꯛꯑꯣ ꯍꯥꯏꯒꯗꯕꯅꯦ꯫ ꯑꯣ, ꯉꯝꯃꯦ꯫ ꯅꯪ ꯁꯤꯒꯨꯝꯕ ꯂꯧꯕ ꯌꯥꯗ꯭ꯔꯣ? ꯐ꯭ꯔꯤꯖ ꯃꯃꯥꯡꯗ ꯃꯣꯔꯥ ꯑꯃ ꯇꯥꯔꯦ꯫ हर सुबह दूध और केलॉग्स। क्योंकि पेट भरा होगा तभी तो भूख लगेगी। ꯃꯌꯦꯛꯁꯨ ꯌꯥꯝ ꯁꯦꯡꯅ ꯇꯥꯏꯀꯣ꯫ ꯍꯣꯏ, ꯃꯌꯦꯛ ꯁꯦꯡꯗꯕꯗꯣ ꯑꯣꯏ꯫ ꯑꯣ, ꯁ꯭ꯄꯤꯀꯔꯁꯨ ꯌꯥꯎꯔꯦ꯫ सबसे पहले हाथ उठाने की भूख। ꯀꯤꯆꯟꯗ ꯇꯤꯚꯤ ꯈꯤꯟꯗꯁꯨ ꯌꯥꯔꯦ꯫ इसीलिए दूध और केलॉग्स, जिससे मिले पावर ऑफ ꯆꯥꯛ ꯆꯥ ꯆꯥ ꯌꯦꯡ ꯌꯥꯅꯤ, प्रोटीन, आयरन, विटामिन और इम्यूनोन्यूट्रिएंट्स। ꯑꯣ꯫ केलॉग्स, कुछ कर दिखाने की। ꯁꯤ ꯅꯨꯡꯉꯥꯏꯕꯅ ꯕꯤꯛꯁꯕꯤꯒꯤ ꯊ꯭ꯔꯨꯗ ꯌꯨꯁ ꯇꯧꯕ ꯌꯥꯏꯕ, ꯑꯦꯅꯤꯋꯦꯌꯔ ꯃꯐꯝꯗꯒꯤ ꯌꯨꯁ ꯇꯧꯕ ꯌꯥꯏꯕ ꯁꯤꯒꯤꯁꯦ꯫ ꯑꯩ ꯑꯣꯐꯤꯁꯇ ꯂꯩꯈ꯭ꯔꯦꯅ꯫ ꯑꯩ ꯁꯤꯗ ꯂꯩꯗꯧꯅꯦ ꯈꯔ꯫ ꯁꯤ ꯕꯤꯛꯁꯕꯤꯒꯤ ꯊ꯭ꯔꯨꯗꯅꯦ꯫ ꯍꯥꯏꯗꯤ ꯁꯝꯅ ꯍꯥꯏꯔꯕꯗ ꯑꯩꯈꯣꯏꯅ ꯑꯣꯐꯤꯁꯇ ꯂꯩꯈ꯭ꯔꯦꯗꯅ꯫ ꯑꯣꯐꯤꯁꯇ ꯂꯩꯔꯁꯨ ꯌꯨꯝꯗ ꯁꯤꯗ ꯍꯥꯞꯄꯤꯕ ꯄ꯭ꯔꯗꯛꯁꯤꯡꯁꯦ ꯑꯣ, ꯑꯣ꯫ ꯃꯥꯒꯤ ꯐꯣꯟꯗ ꯌꯦꯡꯉꯒ ꯑꯩ ꯑꯉꯥꯡ ꯑꯃ ꯂꯣꯛ ꯇꯧꯒꯦ ꯌꯥꯔꯦ꯫ ꯑꯉꯥꯡꯗꯨꯒꯤ ꯇꯥꯏꯃꯤꯡ ꯁꯦꯠꯇ ꯑꯩꯅ ꯃꯥ ꯆꯥꯅꯤꯡꯉꯤꯕ ꯇꯥꯏꯃꯤꯡꯗꯣ ꯑꯗꯨꯗ ꯂꯣꯏ ꯂꯧꯊꯣꯛꯑꯒ ꯁꯤꯖꯤꯟꯅꯍꯟꯕ ꯌꯥꯏꯑꯕ꯫ ꯑꯣ, ꯑꯣ꯫ ꯑꯩꯈꯣꯏ ꯃꯔꯤꯃꯛꯁꯤꯗꯒꯤ ꯑꯗꯨꯝ ꯁꯤꯗꯩꯁꯤꯗ ꯑꯗꯨꯝ ꯍꯥꯡꯇꯣꯛꯑꯦ, ꯍꯥꯡꯇꯣꯛꯑ ꯌꯦꯡꯁꯤ꯫ ꯍꯥꯡ ꯍꯥꯡ ꯑꯗꯨꯝ ꯌꯦꯡꯕꯅꯦ꯫ ꯑꯁꯤꯒꯨꯝꯕ ꯐ꯭ꯔꯤꯖ ꯑꯃ ꯁꯤꯁꯤꯅ ꯂꯩꯔꯦ ꯑꯩ꯫ ꯑꯥꯏꯁ ꯃꯥꯁꯇꯔꯁꯤꯅ ꯃꯣꯏ ꯅꯪꯗꯣ ꯐ꯭ꯔꯤꯖꯇ ꯑꯗꯨꯝ ꯀꯣꯟꯅ ꯂꯩꯒꯗꯧ ꯃꯥꯜꯂꯦ꯫ ꯃꯩ ꯀꯟꯇꯦꯅꯔꯁꯤ꯫ ꯁꯤꯗ ꯗꯤꯞ ꯐ꯭ꯔꯤꯖꯔꯒꯤ ꯁꯤ ꯁꯣꯏꯔꯦ꯫ ꯁꯤ ꯑꯣꯏꯅ ꯊꯝꯃꯦ꯫ ꯃꯥꯅ ꯃꯤ ꯍꯥꯏꯗꯤ ꯐꯕ ꯌꯥꯝ ꯐꯩ꯫ ꯑꯣ, ꯁꯤꯗ ꯑꯥꯏꯁ ꯍꯥꯞꯇꯣꯏꯕ꯫ ꯑꯥꯏꯁ ꯀ꯭ꯌꯨꯕꯁꯤꯡ ꯁꯤꯗꯩꯅꯦ ꯍꯥꯞꯇꯣꯏꯕ꯫ ꯁꯤꯗꯒꯤ? ꯁꯝꯅ ꯍꯥꯏꯔꯀꯥꯟꯗ ꯑꯩꯈꯣꯏꯅ ꯁꯤꯗꯩ ꯅꯠꯇ꯭ꯔꯥ? ROꯒꯤ ꯁꯝꯕ ꯋꯥꯇꯔ ꯁꯤꯅ ꯄꯥꯏꯞꯇꯣ ꯏꯁꯤꯡ꯫ ꯑꯗꯨ ꯁꯝꯃꯅꯤ, ꯑꯗꯨ ꯑꯣꯇꯣ ꯃꯥꯏ ꯂꯧꯖꯔꯒꯗꯧꯅꯤ꯫ ꯏꯁꯤꯡ ꯑꯣꯇꯣ ꯂꯧꯖꯔꯅꯤꯕ꯫ ꯍꯌꯦꯡꯋꯥꯏ ꯄꯨꯕ ꯉꯝꯕ ꯑꯣꯏꯖꯒꯦ ꯍꯥꯏ꯫ ꯑꯇꯥꯡꯕ ꯉꯥꯛꯇ ꯅꯠꯇ꯭ꯔꯦ ꯁꯤꯒꯤ ꯁ꯭ꯇꯣꯔꯗ ꯂꯩꯔꯤꯁꯦ, ꯑꯍꯣꯡꯕꯁꯨ ꯑꯗꯨꯝ ꯐꯪꯕꯤꯒꯅꯤ꯫ ꯂꯨꯄꯥ 3500 ꯑꯗꯨꯝ ꯑꯗꯨꯝ ꯌꯥꯔꯅꯤꯀꯣ꯫ ꯁꯤꯒꯤꯁꯦ? ꯗꯤꯁꯀꯥꯎꯟꯇ꯫ ꯍꯣꯡꯉꯦ ꯑꯗꯨꯗꯤ꯫ ꯑꯩ ꯑꯗꯨꯝ ꯄ꯭ꯂꯦ ꯇꯧꯒꯦ꯫ I got wasted 'cause I didn't wanna deal with myself. ꯔꯣꯍꯤꯠꯁꯨ ꯂꯦꯞꯇꯣꯞ ꯑꯃ ꯂꯩꯈꯤꯗꯣꯔꯦ꯫ ꯑꯩ ꯗꯔꯀꯥꯔ, ꯑꯩꯒꯤꯗꯣ ꯌꯥꯗ꯭ꯔꯕꯅꯦ꯫ ꯃꯥꯁꯤ ꯂꯩꯒꯗꯕ ꯅꯠꯇꯦ, ꯍꯪꯕꯇꯪꯅꯦ꯫ ꯌꯦꯡꯒꯦ ꯇꯧꯕꯅꯦ꯫ ꯍꯪꯕꯇꯪꯅꯦ꯫ ꯈꯔ ꯇꯥꯗꯤ ꯂꯩꯕ ꯌꯥꯏꯗꯅ꯫ ꯃꯥꯅꯦ, EMIꯗꯁꯨ ꯌꯥꯏ ꯍꯥꯏꯕ ꯅꯠꯇ꯭ꯔꯣ, ꯄꯣꯠ ꯆꯩ ꯂꯩꯕ ꯈꯨꯗꯤꯡꯃꯛ? ꯑꯗꯨꯅꯤ꯫ ꯂꯩꯒꯁꯤꯔꯣ? ꯑꯗꯨꯅꯤ꯫ 10,000 ꯑꯕꯞꯈꯩ ꯑꯣꯏꯇꯥꯔꯒꯗꯤ ꯑꯣ, 10,000ꯗꯒꯤ ꯍꯦꯟꯕ ꯄꯣꯠ ꯆꯩ ꯑꯣꯏꯔꯒ ꯂꯣꯏꯅ EMIꯗ ꯌꯥꯏꯕ ꯁꯤꯒꯤ ꯗꯨꯀꯥꯟ ꯂꯟꯂꯩꯃ ꯍꯥꯏꯔꯤꯕꯁꯤꯗ ꯀꯣ꯫ ꯅꯪ ꯑꯩꯒꯤ ꯃꯥꯏ ꯉꯥꯛꯇ ꯉꯥꯏꯔꯝꯃꯗꯤ ꯈꯪꯉꯦ꯫ ꯃꯁꯤ ꯇꯣꯟꯇꯣꯟꯒꯤꯁꯨ ꯃꯌꯥꯝ ꯗꯞꯅꯤꯀꯣ꯫ ꯗꯞ ꯅꯠꯇꯦꯍꯦ ꯑꯩ꯫ ꯂꯩꯔꯨꯗꯣꯏꯕ ꯄꯣꯠꯅꯤꯀꯣ꯫ ꯌꯥꯒꯅꯤꯀꯣ꯫ ꯅꯪꯒꯤ ꯑꯦꯗꯚꯔꯇꯥꯏꯁ ꯍꯥꯞꯄꯁꯨ ꯌꯥꯏ꯫ ꯍꯥꯞꯀꯦ ꯁꯤ ꯔꯤꯌꯦꯜꯃꯤꯒꯤ ꯂꯦꯞꯇꯣꯞ, ꯔꯤꯌꯦꯜꯃꯤ ꯕꯨꯛ ꯍꯥꯏ꯫ ꯃꯦꯛꯕꯨꯛꯀꯤ ꯇꯥꯏꯞꯇꯨꯅꯦꯕ ꯑꯩꯗꯣ꯫ ꯄꯩꯁꯥ ꯆꯥꯕ ꯑꯣꯏꯅꯁꯨ ꯄꯥꯔꯞ ꯇꯧꯔꯒ꯫ ꯃꯥꯅꯦ꯫ ꯀꯩꯅꯣ? ꯌꯦꯡꯒꯦꯅꯦ ꯍꯥꯏꯐꯦꯠꯇ꯫ ꯃꯤ ꯆꯥꯔꯦ꯫ ꯄꯥꯔꯞ ꯇꯧꯔ ꯐꯖꯩ ꯇꯣ꯫ ꯐꯖꯩ, ꯀꯂꯔꯗꯨꯁꯨ ꯌꯥꯝ ꯐꯖꯩ꯫ ꯆꯦꯕꯦ, ꯂꯩꯅꯤ ꯍꯥꯏꯔꯝꯕꯅꯤ, ꯃꯤ ꯆꯥꯔꯦ, ꯅꯪ ꯂꯩꯕꯤꯒꯦꯔꯥ ꯍꯪꯉꯛꯑꯦ꯫ ꯍꯧꯖꯤꯛ ꯂꯩꯒꯅꯤ ꯍꯥꯏꯕ꯭ꯔꯣ? ꯀꯥꯏ ꯄꯩꯁꯥꯅꯣ ꯍꯧꯖꯤꯛ? ꯑꯩ ꯐꯣꯟꯒꯤ ꯂꯣꯟ ꯑꯗꯨꯗ ꯅꯪ ꯀꯩꯒꯨꯝꯕ ꯑꯣꯟ ꯇꯧꯕꯗ ꯅꯪꯒꯤ ꯑꯣꯏꯅꯤꯗ ꯈꯤꯇꯪ ꯉꯥꯏꯗꯦ꯫ ꯁꯤꯅꯦ ꯚꯥꯏ꯫ ꯃꯈꯨꯠ ꯑꯅꯤꯗꯣ ꯇꯥꯞ ꯇꯥꯞ ꯂꯥꯝꯅꯔꯤ꯫ ꯁꯤꯅꯦ ꯚꯥꯏ ꯅꯍꯥꯟꯗꯩ ꯊꯤꯔꯛꯏꯁꯦ꯫ ꯉꯥꯏꯈꯣ, ꯃꯌꯥꯝ, ꯑꯩꯁꯦ ꯃꯦꯖꯤꯛ ꯑꯃ ꯇꯧꯒꯦ꯫ ꯗꯦꯜ, ꯗꯦꯜ ꯍꯥꯏꯗꯣꯏꯔꯥ ꯑꯗꯨꯗꯨꯅ? ꯌꯦꯡꯉꯣ꯫ ꯐ꯭ꯂꯤꯞ ꯇꯧꯊꯣꯛꯄ ꯌꯥꯏ꯫ ꯋꯥꯎ꯫ ꯑꯩꯗꯤ ꯃꯩ ꯊꯤꯕ ꯊꯤꯕ꯫ ꯋꯥꯎ꯫ ꯅꯩ꯫ ꯋꯥꯁꯔꯨꯝ ꯇꯧꯔꯦ ꯅꯪꯒꯤ꯫ ꯅꯨꯡꯉꯥꯏꯗꯧ ꯃꯥꯜꯂꯦ꯫ ꯁꯤꯁꯦ ꯁꯤ ꯑꯣꯏꯅ ꯂꯩꯖꯔꯝꯒꯗꯕꯅꯤ꯫ ꯇꯆꯅꯤ ꯁꯤꯁꯦ꯫ ꯑꯣ꯫ ꯀꯌꯥ ꯂꯩꯔꯤꯅꯣ ꯃꯃꯜ? ꯃꯣꯏꯁꯦ 60 ꯑꯕꯞ ꯂꯥꯛꯑꯅꯤ, 70꯫ ꯁꯤꯁꯦ? ꯃꯥꯒꯤ ꯀꯟꯐꯤꯒꯔꯒꯤ ꯃꯇꯨꯡ ꯏꯟꯅꯀꯣ꯫ ꯑꯣ, ꯅꯨꯡꯁꯤꯠ ꯍꯥꯟꯅꯕꯅꯦꯕ꯫ ꯑꯣ, ꯇꯣꯟꯇꯣꯟꯅ ꯂꯥꯏꯔꯤꯛ ꯂꯥꯏꯔꯤꯛ ꯇꯥꯛꯅꯕ꯫ ꯃꯥꯏꯀ꯭ꯔꯣꯐꯣꯟꯗꯨꯗꯤ ꯈꯟꯕ ꯑꯩ ꯋꯥꯈꯜꯗ꯫ ꯀꯥꯟꯅꯕ ꯄꯣꯠ ꯌꯥꯝ ꯂꯩꯔꯦ ꯁꯤꯗꯤ꯫ ꯀꯩꯒꯤꯅꯣ ꯁꯤꯅ ꯆꯥꯎꯋꯦ, ꯑꯃꯁꯤꯅ ꯄꯤꯛꯑꯦ? ꯀꯥꯔꯒꯤ꯫ ꯑꯣ, ꯁꯤꯅ ꯒꯥꯔꯤ ꯑꯆꯧꯕꯒꯤ꯫ ꯁꯤꯅ ꯐꯣꯔꯆꯨꯅꯔꯒꯨꯝꯕꯒꯤ꯫ ꯁꯤꯅ ꯒꯥꯔꯤ ꯃꯆꯥ, ꯕꯥꯏꯛꯀꯨꯝꯕ꯫ ꯑꯣ, ꯅꯥꯀꯟꯗ ꯊꯥꯔꯦ꯫ ꯑꯣ, ꯀꯥꯔꯗꯁꯨ ꯌꯥꯕꯨꯗꯤ ꯌꯥꯏꯀꯣ꯫ Motorcycle, bicycle, electric bicycle, ball. ꯑꯣ, ꯕꯣꯜꯁꯨ ꯍꯥꯟꯕ ꯌꯥꯏꯌꯦ꯫ ꯕꯣꯜꯁꯦ꯫ ꯕꯣꯜꯁꯨ ꯍꯥꯟ ꯌꯥꯕ꯭ꯔꯥ? ꯁꯨꯝ ꯇꯥꯡꯕꯁꯨ ꯑꯣꯏꯗꯦ, ꯁꯨꯝ꯫ ꯑꯗꯨꯝ ꯌꯥꯏꯌꯦ, ꯃꯃꯜꯁꯤꯁꯨ ꯑꯗꯨꯝ ꯌꯥꯏꯀꯣ꯫ ꯁꯤꯗꯤ ꯕꯣꯜ ꯌꯥꯎꯗ꯭ꯔꯦ꯫ ꯁꯤ ꯂꯩꯕꯅ ꯐꯩ꯫ ꯁꯤ ꯂꯩꯕꯕꯨꯗꯤ ꯃꯃꯜ ꯈꯤꯇꯪ ꯈꯪꯗꯦ ꯍꯥꯏ ꯈꯦꯠꯅꯩꯁꯦ꯫ ꯁꯤꯁꯤꯅꯗꯤ ꯂꯣꯏ ꯍꯥꯡ, ꯁꯤꯁꯤꯅ ꯌꯥꯗꯣꯏꯅꯤ꯫ ꯁꯤ ꯂꯣꯏ ꯌꯥꯏ ꯅꯠꯇ꯭ꯔꯣ? ꯌꯥꯗꯦ꯫ ꯃꯁꯛꯇꯣ ꯂꯣꯏ ꯍꯥꯡꯇꯣꯛꯀꯦ꯫ ꯂꯣꯏ ꯍꯥꯡꯗꯣꯛꯁꯤ꯫ ꯀꯃꯥꯏꯅꯕꯨ ꯍꯥꯡꯕꯅꯣ ꯈꯪꯖ ꯂꯥꯛꯆꯗꯦ꯫ ꯑꯣꯏꯔꯝꯒꯅꯤꯌꯦ꯫ ꯆꯥꯔꯖ ꯇꯧꯗꯣꯏ ꯑꯣꯏꯔꯝꯅꯤꯌꯦ꯫ ꯄꯣꯠ ꯆꯩ ꯃꯌꯥꯝꯁꯦ ꯃꯈꯜ ꯃꯈꯜ ꯄꯨꯊꯣꯔꯛꯑꯦ, ꯄꯨꯡꯉꯥꯎ ꯉꯥꯎꯈ꯭ꯔꯦꯁꯦ꯫ ꯑꯩꯗꯤ ꯃꯥꯏꯀ꯭ꯔꯣꯐꯣꯟ ꯂꯧꯕꯩ ꯅꯤꯡꯉꯨꯔꯦ꯫ ꯑꯩꯈꯣꯏ ꯁꯤꯒꯤꯁꯤꯗꯅꯦ, EMI ꯂꯧꯕꯩꯁꯦ ꯀꯃꯥꯏꯅ ꯇꯧꯗꯣꯏꯅꯣ? EMI ꯐꯦꯁꯤꯂꯤꯇꯤꯁꯦ ꯑꯩꯈꯣꯏ ꯁꯤꯗꯩꯁꯤꯗ ꯂꯣꯟ ꯑꯦꯅꯤ, ꯑꯌꯥꯝꯕꯅ ꯑꯩꯈꯣꯏ ꯂꯟꯂꯩꯃ ꯁ꯭ꯇꯣꯔꯗ ꯂꯥꯛꯄ ꯀꯁꯇꯃꯔꯈꯩꯁꯦ, ꯑꯩꯈꯣꯏꯒꯤ ꯂꯣꯟꯒꯤꯁꯤꯗꯤ ꯑꯗꯨꯝ 100% ꯑꯩꯈꯣꯏ ꯑꯗꯨꯝ ꯀꯩꯅꯣ ꯄꯤꯕꯒꯤ ꯈꯨꯗꯣꯡꯆꯥꯕ ꯑꯃ ꯂꯩꯔꯅꯤ꯫ ꯑꯗꯨ ꯂꯧꯕꯒꯤ ꯄ꯭ꯔꯥꯏꯁꯁꯦ ꯑꯩꯈꯣꯏꯒꯤ ꯑꯦꯀꯥꯎꯟ, ꯑꯩꯈꯣꯏꯒꯤ ꯐꯥꯔꯁꯇ ꯑꯦꯀꯥꯎꯟ, ꯑꯩꯈꯣꯏꯒꯤ ꯂꯧꯒꯗꯧꯔꯤꯕ ꯑꯦꯀꯥꯎꯟꯗꯨꯒꯤ ꯑꯩꯈꯣꯏ ꯄ꯭ꯔꯣꯐꯥꯏꯜ ꯑꯃ ꯍꯥꯟꯅ ꯆꯦꯛ ꯇꯧꯒꯅꯤꯕ ꯀꯁꯇꯃꯔꯒꯤꯀꯣ꯫ ꯑꯗꯨꯗꯨꯒ ꯑꯩꯈꯣꯏ ꯑꯗꯨꯒꯤ ꯃꯈꯥ ꯄꯣꯟꯅ ꯃꯥꯅ ꯄꯥꯝꯃꯤꯕ ꯄꯣꯠꯇꯨꯒꯤ ꯃꯈꯥ ꯄꯣꯟꯅ ꯗꯥꯎꯟ ꯄꯦꯃꯦꯟꯒ ꯀꯩꯗꯨꯗꯤ ꯃꯁꯥ ꯃꯇꯣꯝꯗ ꯁꯤꯁꯇꯦꯝꯗ ꯊꯣꯛꯆꯔꯛꯀꯅꯦꯕ꯫ ꯑꯗꯨꯗ ꯑꯩꯈꯣꯏꯅ ꯌꯦꯡꯒꯗꯕꯅꯤ꯫ ꯑꯗꯨꯅ ꯄꯣꯠꯁꯦ ꯃꯃꯜ ꯀꯌꯥꯃꯨꯛꯇꯩ ꯍꯧꯕ ꯌꯥꯒꯦꯕ EMI ꯂꯧꯕꯁꯦ? EMIꯗꯗꯤ ꯑꯩꯈꯣꯏ 10,000ꯗꯒꯤ ꯑꯕꯞꯇꯒꯤ ꯑꯩꯈꯣꯏ ꯍꯧꯖꯔꯅꯤ ꯑꯗꯨꯒꯤ꯫ ꯑꯦꯕ꯭ꯔꯤ ꯄ꯭ꯔꯗꯛꯁꯇ? ꯍꯣꯏ꯫ ꯐꯣꯟ ꯑꯣꯏꯒꯦꯔꯥ, ꯐ꯭ꯔꯤꯖ ꯑꯣꯏꯒꯦꯔꯥ? ꯑꯩꯈꯣꯏ ꯁꯤꯗ ꯑꯦꯅꯤ ꯑꯄꯥꯝꯕ ꯑꯩꯈꯣꯏ ꯁꯤꯗ ꯊꯝꯕ ꯂꯩꯕ ꯀꯩꯅꯣ ꯈꯨꯗꯤꯡꯃꯛꯇ ꯂꯣꯏꯅꯃꯛ ꯑꯗꯨꯒꯤꯗꯤ ꯀꯩꯅꯣ ꯇꯧꯕ ꯌꯥꯒꯅꯤ, ꯂꯧꯕ ꯌꯥꯒꯅꯤ꯫ ꯍꯣꯏ, ꯑꯗꯨ 10,000 ꯆꯞ ꯆꯥꯕꯗ ꯂꯩꯕ ꯄꯣꯠꯀꯤꯗꯤ? 10,000 ꯆꯞ ꯆꯥꯕꯗ ꯂꯩꯕ ꯄꯣꯠꯀꯤꯗꯤ, ꯀꯩꯅꯣꯗꯒꯤ ꯍꯧꯖꯤꯛꯀꯤ ꯑꯦꯀꯥꯎꯟ ꯑꯩꯈꯣꯏꯅ ꯌꯦꯡꯕꯗꯣ ꯑꯗꯨꯒꯤ ꯃꯈꯥ ꯄꯣꯟꯅ ꯑꯩꯈꯣꯏꯅ ꯁꯦꯝꯗꯣꯛ ꯁꯦꯝꯖꯤꯟ ꯇꯧꯔꯒꯅꯤꯀꯣ, ꯄꯤꯕꯒꯤ ꯈꯨꯗꯣꯡꯆꯥꯕꯒꯤꯁꯨ ꯑꯩꯈꯣꯏꯅ ꯍꯧꯖꯤꯛꯀꯤ ꯑꯦꯀꯥꯎꯟꯁꯦ ꯁꯤꯗ ꯑꯩꯈꯣꯏꯅ ꯄ꯭ꯔꯣꯐꯥꯏꯜ ꯑꯃ ꯆꯦꯛ ꯇꯧꯕ, ꯗꯣꯀꯨꯃꯦꯟ ꯍꯥꯞꯆꯤꯜꯂꯒ ꯑꯩꯈꯣꯏ ꯄ꯭ꯔꯣꯐꯥꯏꯜ ꯑꯃ ꯆꯦꯛ ꯇꯧꯒꯅꯦꯕꯀꯣ꯫ ꯑꯗꯨꯗ ꯁꯤꯕꯤꯜ ꯁ꯭ꯀꯣꯔ ꯐꯣꯔꯝ ꯇꯧꯕ ꯇꯧꯗꯕꯅ ꯂꯩꯌꯦꯕ, ꯂꯣꯟꯒꯤ ꯀꯩꯅꯣꯗꯀꯣ ꯍꯥꯏꯔꯒꯗꯤ꯫ ꯑꯗꯨꯒꯤ ꯄꯣꯠꯇꯣ, ꯑꯗꯨꯒꯤ ꯃꯈꯥ ꯄꯣꯟꯅ ꯍꯧꯖꯤꯛꯀꯤ ꯑꯩꯈꯣꯏꯅ ꯄꯤꯕꯒꯤ ꯈꯨꯗꯣꯡꯆꯥꯕꯗꯣ ꯑꯗꯨꯃꯥꯏꯅ ꯂꯥꯛꯀꯅꯤ꯫ ꯑꯗꯣ ꯀꯔꯤ ꯀꯔꯤ ꯕꯦꯡ? ꯕꯦꯡꯁꯦ ꯑꯩꯈꯣꯏꯗ ꯐꯥꯏꯅꯥꯟꯁ ꯇꯧꯔꯤꯁꯦ ꯑꯍꯨꯝꯅꯦ꯫ HDFCꯒꯤ ꯕꯦꯡꯇꯁꯨ ꯇꯧꯔꯦ, ꯕꯖꯥꯖ ꯇꯧꯔꯅꯤ, ꯁꯦꯝꯁꯟ ꯐꯥꯏꯅꯥꯟꯁ ꯃꯁꯥꯒꯤ ꯑꯃ ꯂꯩꯖꯔꯅꯤ꯫ ꯑꯗꯣ ꯑꯍꯨꯝ ꯑꯗꯨꯃꯥꯏꯅ ꯂꯩ, ꯐꯥꯏꯅꯥꯟꯁ ꯑꯍꯨꯝ ꯂꯩ ꯑꯩꯈꯣꯏꯗ꯫ ꯑꯗꯨꯗꯨꯅ ꯑꯌꯥꯝꯕ ꯁꯤꯗ ꯂꯥꯛꯄꯒꯤꯗꯤ ꯑꯌꯥꯝꯕꯗꯗꯤ ꯂꯣꯏꯅꯗꯤ ꯑꯣꯏꯗꯤ ꯑꯣꯏꯒꯜꯂꯦꯀꯣ, 100%꯫ ꯑꯗꯣ ꯍꯧꯖꯤꯛꯀꯤ ꯂꯧꯒꯗꯧꯔꯤꯕ ꯀꯁꯇꯃꯔꯗꯨꯒꯤ ꯀꯩꯅꯣꯒꯤꯁꯨ ꯃꯈꯥꯕꯨꯗꯤ ꯄꯣꯜꯂꯦ꯫ ꯑꯗꯣ ꯑꯌꯥꯝꯕꯅ 100%ꯗꯤ ꯑꯗꯨꯝ ꯑꯣꯏ, ꯂꯣꯏꯅꯃꯛ ꯐꯦꯁꯤꯂꯤꯇꯤ ꯂꯣꯏꯅ ꯄꯤꯔꯦ, ꯐꯪꯉꯦ, ꯂꯣꯏ ꯐꯪꯒꯅꯤ ꯑꯗꯨꯝ꯫ ꯑꯩꯁꯨ HDFCꯗ ꯍꯥꯡꯉꯦꯕ ꯑꯩꯒꯤ ꯑꯦꯀꯥꯎꯟꯁꯦ꯫ ꯑꯗꯨꯝ ꯌꯥꯔꯦ ꯑꯩꯁꯨ ꯂꯧꯕ? ꯌꯥꯔꯦ, ꯑꯗꯨ ꯑꯣꯏꯇꯥꯔꯗꯤ ꯃꯁꯥꯒꯤꯁꯨ ꯁꯤꯗ ꯂꯩꯖꯔꯕꯅꯤꯅꯀꯣ, HDFCꯒꯤ, ꯑꯗꯨꯏꯗꯤ ꯑꯗꯨꯝ ꯌꯥꯔꯦ꯫ ꯑꯣꯀꯦ, ꯑꯣꯀꯦ꯫ ꯖꯨꯝ ꯇꯧꯕꯤꯔꯛꯎꯔꯥ? ꯁꯝꯒꯗꯤ ꯌꯥꯝ ꯐꯥꯅ꯫ ꯋꯥꯎ! ꯑꯗꯩ ꯁꯣꯝꯗꯁꯨ ꯂꯩꯔꯦ ꯑꯗꯨꯝ꯫ ꯑꯥꯏꯐꯣꯟ ꯅꯠꯇꯕꯁꯤꯡꯁꯨ꯫ ꯔꯦꯗꯃꯤꯒꯨꯝꯕ꯫ ꯋꯥꯟ ꯄ꯭ꯂꯁ ꯌꯥꯎ, ꯋꯥꯟ ꯄ꯭ꯂꯁ ꯌꯥꯎ ꯁꯤꯗ꯫ ꯑꯣꯞꯄꯣꯁꯨ꯫ ꯄꯣꯀꯣ ꯂꯩꯔꯦ, ꯑꯣꯞꯄꯣ ꯂꯩꯔꯦ꯫ ꯀꯩ ꯀꯩ ꯍꯟꯗꯛ ꯑꯣꯞꯄꯣꯒꯤ ꯐ꯭ꯂꯤꯞ ꯑꯅꯧꯕ ꯊꯣꯛꯄꯅꯤ꯫ ꯃꯥꯏ 13ꯁꯦ ꯂꯦꯇꯦꯁ꯫ 27,500꯫ ꯑꯗꯨꯗꯤ ꯀ꯭ꯂꯥꯁꯤꯛ ꯑꯣꯏꯗꯣꯏꯅꯤꯀꯣ? 27,500꯫ ꯆꯥꯛ ꯊꯣꯡꯅꯕ꯫ ꯑꯗꯒꯤꯗꯤ ꯍꯥꯏꯕ ꯍꯩꯇ꯭ꯔꯕ꯫ ꯑꯅꯤ ꯄꯥꯟꯕꯤ, ꯑꯍꯨꯝ ꯄꯥꯟꯕꯤ, ꯃꯔꯤ ꯄꯥꯟꯕꯤ꯫ ꯃꯔꯤ ꯄꯥꯟꯕꯁꯦ꯫ ꯃꯔꯤ ꯄꯥꯟꯕꯤꯁꯨ ꯂꯩ꯫ ꯎꯠꯇ꯭ꯔꯦ꯫ ꯀꯩꯒꯤꯅꯣ? ꯀꯨꯀꯔ꯫ ꯃꯥꯏꯀꯦꯜ, ꯅꯪ ꯃꯥꯏꯀꯦꯜ, ꯁꯤ ꯑꯃ ꯄꯤꯔꯣ ꯅꯪꯒꯤꯗꯣ꯫ ꯀꯩꯅꯣ? ꯀꯨꯀꯔꯁꯦ ꯍꯦꯛꯇ ꯂꯩꯔꯣ꯫ ꯑꯩꯔꯣ? ꯂꯨꯗꯣ ꯁꯥꯟꯅ ꯇꯥꯟ ꯆꯥꯗꯦ꯫ ꯀꯩꯅꯣ ꯍꯥꯞꯄꯒꯤ, ꯑꯥꯏꯁ ꯀ꯭ꯔꯤꯝ ꯀꯩꯅꯣ ꯍꯥꯞꯄꯒꯤ꯫ ꯑꯣ, ꯑꯥꯏꯁ ꯀ꯭ꯔꯤꯝ꯫ ꯐ꯭ꯔꯤꯖꯔ꯫ ꯑꯗꯒꯤ ꯉꯥ ꯌꯣꯟꯕꯁꯨ ꯉꯥꯒꯨꯝꯕ ꯊꯝꯃꯦ꯫ ꯖꯨꯁ ꯃꯦꯀꯔ ꯀꯃꯥꯏꯅ ꯖꯨꯁ ꯁꯦꯝꯕ? ꯑꯣ, ꯁꯤ ꯁꯨꯃꯥꯏꯅ ꯍꯥꯞꯆꯤꯜꯂꯒ ꯁꯨꯃꯥꯏꯅꯒ ꯍꯥꯞꯆꯤꯜꯂꯒ ꯇꯧꯔꯒ, ꯑꯗꯨ ꯁꯤꯗꯒꯤ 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 ꯁꯤ ꯈꯪꯗꯦꯗ꯫ ꯁꯤꯗꯤ ꯑꯩꯈꯣꯏꯒꯤ ꯃꯍꯤ ꯃꯄꯪ ꯇꯣꯉꯥꯟ ꯇꯣꯉꯥꯟ ꯃꯄꯪ ꯇꯣꯉꯥꯟ ꯇꯥꯔꯛꯇꯣꯏꯅꯦꯕꯀꯣ꯫ ꯃꯄꯪ ꯃꯍꯤ ꯇꯣꯉꯥꯟ ꯇꯥꯔꯦ, ꯑꯗꯨꯗꯨꯅ ꯑꯩꯈꯣꯏ ꯄ꯭ꯔꯦꯁ ꯇꯧꯅꯕꯗ ꯅꯝꯊꯔꯦ꯫ ꯁꯤ ꯐꯖꯩ꯫ ꯐꯖꯩ꯫ ꯇ꯭ꯔꯥꯟꯁꯄꯦꯔꯦꯟ ꯑꯣꯏ꯫ ꯃꯣꯏꯁꯨ ꯁꯦ, ꯇꯣꯁꯇꯔ, ꯑꯦꯌꯔ ꯐꯖꯩ꯫ Let's see. ꯑꯌꯥꯕꯁꯦ ꯍꯥꯡꯗꯣꯛꯑꯣꯅꯦ꯫ ꯑꯦꯌꯔ ꯐ꯭ꯔꯥꯏꯌꯔꯁꯦ ꯌꯥꯝ ꯀꯥꯟꯅꯩ꯫ ꯍꯥꯏꯔꯒꯗꯤ ꯑꯣꯚꯦꯟ, ꯇꯣꯁꯇꯔ, ꯒ꯭ꯔꯤꯂꯔꯅꯦꯕ꯫ ꯑꯍꯨꯝꯃꯛ ꯌꯥꯗꯣꯏꯅꯦꯕ꯫ ꯑꯩꯈꯣꯏꯅ ꯑꯣꯚꯦꯟ ꯍꯥꯏꯔꯁꯨ ꯈꯪꯅꯗꯣꯏꯅꯦꯕ꯫ OTG ꯍꯥꯏꯔꯁꯨ ꯈꯪꯅꯗꯣꯏꯅꯦꯕ꯫ ꯃꯣꯏꯁꯤꯅ ꯃꯥꯏꯀ꯭ꯔꯣꯋꯦꯕ, ꯋꯦꯕꯅ ꯁꯥꯍꯟꯕ꯫ ꯃꯣꯏꯅ ꯑꯩꯈꯣꯏ ꯊꯥꯏꯅꯒꯤ ꯇꯥꯏꯞꯇ ꯔꯣꯗꯅ ꯀꯩꯅꯣ ꯉꯥꯡꯕꯤꯗꯣ, ꯁꯤꯅ ꯉꯥꯡꯍꯜꯂ ꯁꯥꯕꯤꯗꯣ, ꯐꯤꯂꯝꯒꯤ ꯇꯥꯏꯞꯇ꯫ ꯃꯣꯏꯅ ꯁꯤꯅ ꯁꯥꯔꯛꯀꯗꯣꯏꯕ꯫ ꯄ꯭ꯔꯥꯏꯁ ꯀꯌꯥ ꯀꯌꯥ ꯂꯩꯒꯦ? ꯃꯥꯁꯦ ꯃꯥꯏ ꯅꯨꯄꯤꯒꯤ ꯑꯣꯚꯦꯟ ꯑꯃ ꯂꯩꯅꯤꯡꯉꯦ ꯍꯥꯏꯕ꯫ ꯀꯩꯅꯣꯅꯦ, ꯄ꯭ꯔꯥꯏꯁ ꯔꯦꯟꯖꯁꯦ ꯃꯥꯒꯤ ꯁꯥꯏꯖ 20 ꯂꯤꯇꯔꯗ ꯆꯠꯂꯦꯕꯀꯣ꯫ ꯂꯤꯇꯔꯒꯤ ꯃꯇꯨꯡ ꯏꯟꯗꯣꯏꯅꯦꯕꯀꯣ꯫ ꯁꯤꯅ ꯈꯔ ꯄꯤꯛꯇꯛ ꯇꯧꯋꯦ꯫ ꯃꯣꯏ ꯄꯤꯛꯇꯛ ꯇꯧꯋꯦ꯫ ꯃꯣꯏꯁꯦ 25 ꯂꯤꯇꯔ ꯁꯥꯏꯖ ꯔꯦꯟꯖ ꯑꯣꯏꯔꯝꯗꯧ ꯃꯥꯜꯂꯦ꯫ ꯂꯨꯄꯥ 25,000 ꯑꯣꯏꯇꯥꯔꯒꯗꯤ ꯂꯨꯄꯥ 7,000, 8,000 ꯁ꯭ꯋꯥꯏꯗꯒꯤ ꯍꯧꯔꯀꯥꯟꯗ ꯃꯥꯒꯤ ꯃꯦꯛꯁꯤꯃꯝ ꯑꯗꯨꯝ ꯍꯥꯏꯗꯤ 15 ꯁ꯭ꯋꯥꯏꯁꯤ꯫ ꯀꯣꯐꯤ ꯃꯦꯀꯔꯁꯤꯅ ꯀꯌꯥꯅꯣ? ꯃꯃꯜ 3,500꯫ ꯀꯌꯥ ꯄꯤꯔꯤꯅꯣ? ꯕꯤꯟꯁ ꯍꯥꯞꯄꯒ ꯁꯦꯝꯕꯗꯣ ꯁꯤꯒꯤꯁꯦ꯫ ꯍꯩꯄꯥ ꯌꯥꯝ ꯁꯥꯏ꯫ ꯀꯣꯐꯤ ꯌꯥꯝ ꯇꯣꯏꯅ ꯇꯣꯏꯅ ꯊꯛꯄꯁꯤꯡꯅ ꯂꯩꯕ ꯌꯥꯔꯅꯤ꯫ ꯌꯥꯝ ꯀꯟꯅ ꯇꯥꯡꯕꯁꯨ ꯑꯣꯏꯗꯦ, ꯅꯠꯇ꯭ꯔꯥ? ꯌꯥꯝ ꯊꯤꯅ ꯃꯍꯥꯛ ꯊꯤꯗꯣꯛꯑꯦ꯫ ꯍꯥꯞꯄꯀꯥꯟꯗ ꯀꯣꯐꯤ ꯍꯥꯞꯄꯀꯥꯟꯗ ꯁꯤꯊꯔꯀꯥꯟꯗ ꯖꯁ ꯁꯤꯝꯄꯜꯅꯤꯗ, ꯀꯩꯝ ꯂꯩꯕ ꯅꯠꯇꯦ꯫ ꯀꯣꯐꯤ ꯌꯥꯝ ꯌꯥꯝ ꯊꯛꯆꯅꯤꯡꯕ꯫ ꯃꯩ ꯇꯦꯕꯜꯗ ꯊꯝꯃꯒ꯫ ꯀꯣꯟ ꯄꯤꯕꯗꯣ꯫ ꯀꯣꯟ ꯄꯤꯕꯗꯣ꯫ ꯔꯤꯚꯔꯁ ꯑꯣꯁꯃꯣꯁꯤꯁꯀꯤ ꯃꯇꯦꯡꯅ꯫ ꯃꯣꯏꯗꯁꯨ ꯑꯗꯨꯝ ꯕ꯭ꯔꯦꯟ ꯃꯌꯥꯝ ꯂꯩꯔꯅꯤꯀꯣ, ꯍꯥꯏꯗꯤ ꯀꯝꯄꯦꯅꯤ ꯕ꯭ꯔꯦꯟ, ꯀꯦꯟꯠꯀꯤ ꯂꯩꯅꯤ, LG ꯂꯩꯅꯤ, ꯃꯤꯗꯤꯌꯥ ꯐꯣꯛꯁ ꯂꯩꯅꯤ, ꯋꯥꯔꯜꯄꯨꯜ ꯂꯩꯅꯤ꯫ ꯁꯤꯅ ꯈꯔ ꯐꯖꯩ꯫ ꯃꯣꯏ LGꯒꯤ꯫ ꯔꯦꯠꯁꯦ ꯐꯖꯩ, LGꯁꯦ꯫ ꯀꯦꯟꯠꯁꯨ ꯑꯗꯨꯝ ꯑꯗꯨ ꯃꯣꯏ ꯑꯗꯨꯝ ꯄ꯭ꯔꯦꯁꯔ ꯀꯨꯀꯔꯁꯦ ꯃꯣꯏ ꯂꯣꯏ ꯌꯥꯎꯋꯦꯀꯣ, ꯐꯪꯁꯟ꯫ ꯕꯤꯔꯌꯥꯅꯤ ꯁꯥꯕ ꯌꯥꯔꯦ, ꯔꯥꯖꯃꯥ ꯁꯥꯕ ꯌꯥꯔꯦ, ꯆꯤꯀꯟ ꯒ꯭ꯔꯦꯚꯤ ꯂꯣꯏ ꯇꯧꯕ ꯌꯥꯔꯦ ꯁꯤ ꯄ꯭ꯔꯦꯁꯔ ꯀꯨꯀꯔꯁꯤꯗ꯫ ꯑꯣ, ꯍꯥꯏ, ꯈꯔꯗꯤ ꯃꯥꯟꯅꯩ꯫ ꯍꯜꯂꯣ꯫ ꯁꯤ ꯑꯗꯨꯝ ꯊꯣꯡꯉꯛꯑꯗꯣꯏꯔꯣ ꯁꯨꯃꯥꯏꯅ? ꯐꯪꯁꯟ ꯄꯤꯔ ꯊꯣꯡꯗꯣꯏꯅꯤ, ꯍꯥꯏꯗꯤ ꯄ꯭ꯔꯣꯒ꯭ꯔꯥꯃꯤꯡ ꯄꯤꯔꯅꯤꯗꯅ꯫ ꯊꯣꯡꯒꯦ ꯍꯥꯏꯔꯒꯗꯤ ꯃꯥꯒꯤ ꯁꯤ ꯑꯦꯠ ꯃꯇꯝꯗ ꯃꯥꯒꯤ ꯁꯤ ꯇꯧꯕꯒꯤ ꯇꯦꯝꯄꯔꯦꯆꯔ ꯃꯊꯛꯇ ꯁꯦꯠ ꯇꯧꯖꯈ꯭ꯔꯅꯤꯕ꯫ ꯑꯣ꯫ ꯑꯗꯨꯒ ꯑꯗꯨꯝ ꯃꯥꯅ ꯑꯣꯟꯅꯕ ꯇꯧꯖꯔꯛꯀꯅꯤ꯫ ꯕꯤꯔꯌꯥꯅꯤ ꯊꯣꯡꯕ ꯌꯥꯝ ꯀꯥꯟꯅꯔꯅꯤ꯫ ꯕꯤꯔꯌꯥꯅꯤ ꯑꯗꯨꯝ ꯆꯥꯅꯔꯦꯗꯅ꯫ ꯒ꯭ꯔꯦꯚꯤꯁꯨ ꯌꯥꯏ꯫ ꯐꯖꯩ꯫ ꯃꯜꯇꯤ꯫ ꯌꯦꯁ, ꯃꯌꯥꯝ, ꯃꯥꯏꯀꯦꯜꯒꯤ ꯑꯣꯚꯦꯟ ꯂꯩꯔꯕꯅꯤꯀꯣ ꯃꯥꯏ ꯅꯨꯄꯤꯅ꯫ ꯑꯗꯨ ꯇꯥꯍꯧꯅꯤ ꯀꯤꯗ꯭ꯔꯗꯤ꯫ ꯀꯤꯗꯤ ꯇꯥꯍꯧꯅꯤ ꯑꯣꯚꯦꯟꯁꯦ꯫ ꯀꯤꯔꯗꯤ ꯍꯣꯔꯦꯟ ꯄꯩꯁꯥ ꯃꯥꯡꯅꯤ꯫ ꯃꯥꯏꯀꯦꯜꯒꯤ ꯒꯔꯜꯐ꯭ꯔꯦꯟꯒꯤ ꯑꯣꯚꯦꯟ ꯂꯩꯔꯦ, 28 ꯂꯤꯇꯔꯒꯤꯅꯤꯀꯣ ꯂꯩꯔꯤꯁꯦ꯫ 15,595ꯅꯤꯀꯣ꯫ ꯑꯗꯣ ꯑꯩꯈꯣꯏ ꯗꯤꯁꯀꯥꯎꯟꯗꯣ ꯍꯣꯡꯅ ꯂꯩꯔꯦ꯫ ꯗꯤꯁꯀꯥꯎꯟꯗꯣ ꯌꯥꯝ ꯍꯣꯡ ꯂꯧꯔꯦ꯫ ꯆꯥꯛ ꯆꯥꯊꯣꯛꯑꯔꯣꯏ, ꯂꯩꯕ ꯆꯠꯂꯒ ꯈꯪꯅꯤ꯫ ꯅꯪ ꯍꯣꯔꯦꯟ ꯀꯦꯜꯍꯧꯗꯤꯀꯣ, ꯂꯨꯝꯃꯒ ꯑꯃꯨꯛ ꯅꯈ꯭ꯋꯥꯡꯒ ꯅꯥꯔꯦ꯫ ꯌꯥꯔꯦ꯫ ꯌꯥꯔꯦ, ꯌꯥꯔꯦ꯫ ꯆꯠꯂꯁꯤꯔꯥ? ꯃꯥꯏꯀꯦꯜ ꯏꯕꯥꯅꯤ ꯍꯧꯖꯤꯛ ꯅꯣꯡꯂꯛꯇ ꯑꯃꯨꯛ ꯕꯖꯥꯔꯗ ꯆꯠꯂꯨꯔꯅꯤ꯫ ꯑꯗꯣ ꯗꯥ ꯃꯦꯔꯤꯁꯨ ꯊꯦꯡꯅꯔꯛꯑꯦ꯫ ꯗꯥ ꯃꯦꯔꯤꯁꯨ ꯍꯥꯞꯀꯠꯂꯛꯑꯦ ꯑꯣꯇꯣꯗ ꯍꯧꯖꯤꯛ꯫ ꯗꯥ ꯃꯦꯔꯤ, ꯗꯥ ꯃꯦꯔꯤꯗꯤ ꯀꯅꯥꯏ ꯄꯥꯈꯪꯅꯣ ꯐꯖꯅ ꯌꯦꯡꯈ꯭ꯔꯣ, ꯗꯥ ꯃꯦꯔꯤ ꯑꯣꯏꯔꯦ꯫ ꯑꯩꯈꯣꯏ ꯆꯩꯔꯥꯎꯕꯒꯤ ꯄꯣꯠ ꯆꯩ ꯂꯩꯕ ꯆꯠꯂꯤ꯫ ꯒꯥꯔꯤ ꯄꯣꯠ꯫ ꯑꯣꯚꯦꯟꯗꯣ ꯃꯌꯥꯝ ꯃꯥꯏꯀꯦꯜꯅ ꯉꯁꯥꯏ ꯍꯜꯂꯛꯄꯗ ꯑꯗꯨꯝ ꯂꯝꯕꯤꯗ ꯆꯪꯉꯒ ꯑꯗꯨꯝ ꯊꯤꯟꯖꯜꯂꯝꯃꯦ꯫ ꯊꯤꯟꯖꯜꯂꯝꯃꯦ ꯑꯗꯨꯝ꯫ ꯅꯥꯟꯅ ꯊꯝꯃꯝꯃꯦ ꯌꯨꯝꯗ꯫ Thank you ꯍꯥꯏꯔꯛꯄ꯭ꯔꯥ? ꯍꯥꯏꯔꯦ꯫ "ꯁꯤ ꯂꯩꯔꯦ ꯅꯪ ꯑꯣꯚꯦꯟꯗꯣ ꯇꯧꯕꯅꯦ" ꯍꯥꯏꯅ ꯅꯥꯟꯅ꯫ "Oh my God" ꯀ ꯇꯧꯔꯦ ꯑꯗꯣ ꯃꯥ꯫ ꯗꯥ ꯃꯦꯔꯤ, ꯉꯁꯤ ꯃꯥꯏꯀꯦꯜꯅ, ꯀꯤꯃꯦ, ꯃꯥꯏꯀꯦꯜꯅ ꯃꯥꯏ ꯁꯥꯏꯒꯤ ꯑꯣꯚꯦꯟ ꯑꯃ ꯂꯩꯕꯤꯔꯝꯃꯦ꯫ ꯅꯪ ꯈꯪꯗ꯭ꯔꯣ? ꯑꯁꯦꯡꯕꯅꯦ꯫ ꯃꯥ ꯊꯥꯖꯗ꯭ꯔꯦ꯫ ꯑꯣꯚꯦꯟ ꯍꯥꯞꯄ ꯄꯨꯔꯛꯄꯩ ꯚꯤꯗꯤꯑꯣꯗꯣ ꯌꯦꯡꯒꯦꯔꯥ? ꯄꯤꯔꯛꯀꯦ꯫ ꯆꯥꯗ ꯊꯛꯇꯕ ꯃꯈꯩ ꯃꯇꯝ ꯀꯌꯥ꯫ ꯃꯥꯅꯤ, ꯃꯇꯝ ꯀꯌꯥ, ꯀꯨꯝꯖꯥ ꯀꯌꯥ ꯄꯩꯁꯥ ꯇꯨꯡꯁꯤꯟꯗꯨꯅ ꯉꯁꯤꯗꯤ ꯃꯪꯐꯥꯎꯅꯔꯦ ꯃꯥꯒꯤ ꯃꯪꯂꯥꯟ꯫ ꯍꯧꯖꯤꯛ ꯃꯥꯒꯤ ꯅꯨꯄꯤꯒꯤ ꯑꯦꯗ꯭ꯔꯦꯁ ꯀꯗꯥꯏꯗꯅꯣ? ꯅꯣꯏ ꯁꯥꯏ ꯑꯦꯗ꯭ꯔꯦꯁ ꯀꯗꯥꯏꯗ? ꯊꯤꯜꯂꯨꯔꯁꯦ, ꯑꯩꯈꯣꯏꯁꯨ ꯌꯥꯎꯖꯒꯦ꯫ ꯃꯃꯥꯏꯗꯣ ꯈꯨꯝꯅꯤꯡꯉꯦꯕ, ꯃꯃꯥꯏꯗꯣ ꯈꯨꯝꯅꯤꯡꯉꯦ꯫ ꯂꯨꯝꯕ꯭ꯔꯥ, ꯃꯥꯏꯀꯦꯜ? ꯈ꯭ꯋꯥꯡꯂꯣꯝꯗ ꯏꯟꯊꯔꯛꯄ꯭ꯔꯥ? ꯂꯨꯝꯃꯦ, ꯈꯔ ꯈꯔ ꯂꯨꯝꯃꯦ꯫ ꯂꯥꯛꯑꯣ, ꯂꯥꯛꯑꯣ꯫